ꯂꯥꯏꯉꯝ ꯑꯗꯣ ꯃꯈꯨꯠꯇ ꯀꯔꯤꯁꯨ ꯑꯐ ꯄꯨꯅꯕ ꯂꯩꯇꯕ ꯃꯈꯩ ꯃꯝꯂꯕ, ꯆꯞꯂꯕ, ꯈꯨꯔꯕ ꯂꯣꯛꯆꯞ ꯑꯗꯨꯗ ꯑꯗꯨꯃꯛ ꯇꯥꯁꯤꯟꯈꯤ꯫ ꯃꯍꯥꯛ ꯃꯁꯥꯁꯦ ꯍꯤꯡꯈꯤꯒꯗ꯭ꯔꯥ ꯁꯤꯒꯗ꯭ꯔꯥ ꯍꯥꯏꯕꯗꯨ ꯈꯪꯖꯗ ꯅꯣꯡꯃꯗꯣ ꯑꯇꯤꯌꯥ ꯊꯛ ꯑꯗꯨꯗ ꯃꯥꯏꯗꯨ ꯂꯣꯡꯅ ꯑꯣꯜꯂꯦ ꯍꯥꯏꯔꯒ ꯌꯦꯡꯂꯦ꯫ ꯑꯉꯥꯟꯕꯗꯨꯅ ꯁꯨꯝ ꯁꯨꯝ ꯄꯤꯛꯁꯟꯈꯤ, ꯁꯨꯝ ꯁꯨꯝ ꯀꯨꯞꯁꯟꯈꯤ꯫ ꯃꯍꯥꯛꯅ ꯇꯥꯔꯤꯕꯗꯨꯅ ꯂꯩꯔꯣꯜ ꯂꯩꯈꯥꯅꯨꯡ ꯑꯗꯣ ꯌꯧꯕ꯭ꯔꯥ ꯌꯧꯗ, ꯌꯧꯕ꯭ꯔꯥ ꯌꯧꯗ ꯐꯅꯌꯥꯝ ꯁꯥꯡꯅ ꯂꯥꯏꯉꯝ ꯑꯗꯨ ꯇꯥꯈꯤ꯫ ꯃꯁꯥ ꯑꯗꯨꯗ ꯃꯂꯪ ꯅꯨꯡꯁꯤꯠꯅꯁꯨ ꯕ꯭ꯔꯪ ꯕ꯭ꯔꯪ ꯁꯥꯅ ꯐꯨꯔꯤ꯫ ꯃꯐꯤ ꯃꯔꯨꯞꯀꯥꯗꯣ ꯍꯥꯏꯅ ꯍꯣꯝꯂꯤ꯫ ꯂꯥꯏꯉꯝ ꯃꯃꯤꯠꯁꯦ ꯎꯏꯁꯜꯂꯒ ꯃꯍꯥꯛꯀꯤ ꯋꯥꯈꯜꯗ ꯑꯁꯨꯝꯅ ꯈꯜꯂꯤ, "ꯑꯣ, ꯂꯣꯏꯔꯦꯗꯅ ꯉꯁꯤꯗꯤ ꯑꯩ꯫ ꯃꯇꯝ ꯀꯨꯏꯅ ꯑꯩꯒꯤ ꯀꯥꯗ ꯌꯦꯠꯇꯨꯅ ꯂꯩꯔꯤꯕ ꯑꯍꯜ ꯑꯁꯤꯗꯤ ꯑꯐꯕ ꯑꯍꯜ ꯑꯗꯤ ꯑꯣꯏꯔꯝꯂꯔꯣꯏ꯫ ꯑꯩꯕꯨ ꯁꯤꯖꯔꯁꯅꯨ ꯍꯥꯏꯗꯨꯅ ꯉꯝꯈꯩ ꯂꯩꯇꯅ ꯂꯨꯔꯕ ꯂꯣꯛꯆꯞ ꯑꯁꯤꯗ ꯑꯩꯕꯨ ꯊꯥꯔꯛꯂꯤꯕ ꯅꯠꯇꯦ꯫ ꯑꯩꯒꯤ ꯑꯔꯥꯟꯕ ꯋꯥꯈꯜ ꯑꯁꯤꯅ ꯂꯤꯁꯤꯡ ꯑꯣꯏꯗꯨꯅ ꯄꯨꯕꯈꯛ ꯌꯥꯔꯣꯏ꯫ ꯑꯩ ꯑꯁꯤ ꯀꯅꯥꯅꯣ? ꯑꯩ ꯑꯁꯤ ꯀꯅꯥꯅꯣ? ꯑꯃꯥꯏꯕ ꯇꯣꯂꯦꯟꯒꯤ ꯅꯥꯏꯇꯣꯝ ꯄꯣꯛꯆꯕ ꯃꯆꯥꯅꯤ" ꯍꯥꯏꯔꯒ ꯃꯃꯤꯠ ꯑꯗꯨ ꯈꯪꯄꯥꯡ ꯄꯥꯡꯊꯣꯔꯛꯏ꯫ ꯃꯍꯥꯛꯅ ꯃꯃꯤꯠ ꯑꯁꯤ ꯄꯥꯡꯂꯛꯄ ꯃꯄꯨꯛꯅꯤꯡ ꯐꯤꯔꯩ ꯆꯥꯛ ꯏꯪꯅ ꯂꯦꯞꯈ꯭ꯔ ꯃꯇꯝ ꯑꯁꯤꯗ ꯃꯍꯥꯛꯀꯤ ꯃꯤꯠꯁꯅꯥ ꯑꯗꯨ ꯂꯪꯇ꯭ꯔꯤꯛ ꯂꯪꯉꯛꯏ꯫ ꯑꯉꯥꯟꯕ ꯃꯉꯥꯜ ꯃꯅꯤ ꯌꯥꯏꯒꯨꯝꯅ ꯂꯪꯊꯣꯔꯛꯂꯤ꯫ ꯑꯗꯨꯒ ꯃꯍꯥꯛꯀꯤ ꯃꯔꯥꯏꯕꯛ ꯃꯄꯥ ꯂꯥꯅ ꯆꯦꯠꯅ ꯀꯤꯔꯤꯕ ꯃꯄꯥꯒꯤ ꯈꯨꯗꯩ ꯈ꯭ꯋꯥꯡꯁꯤꯟ ꯃꯁꯦꯠ ꯑꯗꯨꯁꯨ ꯖꯔ ꯖꯔ ꯃꯔꯥꯡꯅ ꯃꯉꯥꯜ ꯂꯪꯊꯣꯛꯂꯒ ꯄꯨꯡꯉꯥꯟ ꯉꯥꯟꯕ ꯃꯉꯥꯜ ꯑꯃꯈꯛ ꯑꯣꯟꯈ꯭ꯔꯦ꯫ ꯊꯥꯡꯗ ꯃꯤꯀꯨꯞꯇ ꯃꯁꯥꯁꯤ ꯃꯂꯪ ꯄꯥꯜꯂ ꯇꯥꯎꯏ꯫ ꯂꯩꯔꯣꯜ ꯂꯩꯈꯥꯅꯨꯡꯗ ꯌꯧꯗ꯭ꯔꯦ꯫ ꯃꯊꯟꯅꯇ ꯃꯁꯥꯁꯤ ꯐꯤꯔꯩ ꯆꯨꯝꯅ ꯂꯦꯞꯄꯛꯄꯒꯨꯝ ꯇꯧꯔꯦ꯫ ꯃꯈꯣꯡ ꯂꯩꯃꯥꯏ ꯇꯥꯗꯕꯤ ꯏꯇꯥꯎ ꯇꯥꯎ꯫ ꯂꯥꯏꯉꯝ ꯀꯔꯤꯅꯣ ꯇꯧꯖꯔꯤꯕꯁꯤꯕꯨ ꯍꯥꯏꯗꯅ ꯉꯛꯏ꯫ ꯃꯈꯨꯠ ꯃꯁꯥꯗꯨꯗ ꯌꯦꯡꯂꯤ, ꯀꯔꯤꯕꯨ ꯄꯥꯏꯔꯤꯕꯅꯣ, ꯃꯍꯥꯛꯅ ꯀꯔꯤꯕꯨ ꯂꯥꯝꯂꯤꯕꯅꯣ ꯍꯥꯏꯕꯗꯣ꯫ ꯃꯈꯨꯠ ꯃꯁꯥꯗꯨ ꯊꯥꯡꯒꯠꯂꯒ, "ꯀꯔꯤꯅꯣ ꯑꯩꯅ ꯎꯔꯤꯕꯁꯤꯕꯨ, ꯑꯩꯅ ꯇꯧꯔꯤꯕꯁꯤꯕꯨ ꯀꯔꯤꯅꯣ?" ꯍꯥꯏꯗꯨꯅ ꯑꯉꯛꯄ ꯑꯃꯗꯤ ꯄꯣꯛꯏ꯫ ꯃꯥꯅꯤ, ꯇꯁꯦꯡꯅꯃꯛ ꯃꯄꯥ ꯇꯣꯂꯦꯟꯅ ꯄꯤꯕꯤꯔꯝꯕ ꯈꯨꯗꯩ ꯈ꯭ꯋꯥꯡꯁꯦꯠ ꯃꯁꯦꯠ ꯑꯁꯤꯒꯤ ꯃꯇꯤꯛ ꯃꯌꯥꯏ ꯑꯗꯨ ꯃꯇꯥꯡ ꯑꯁꯤꯗ ꯃꯄꯨꯡ ꯐꯥꯅ ꯐꯨꯗꯔꯛꯂꯤꯗꯣ꯫ ꯃꯁꯥꯗꯨ ꯏꯇꯥꯎ ꯇꯥꯎꯅ ꯃꯈꯨꯠ ꯃꯁꯥꯗꯨ ꯌꯦꯠꯇ ꯑꯃꯨꯛ ꯍꯥꯏ, ꯑꯣꯏꯗ ꯑꯃꯨꯛ ꯍꯥꯏ ꯇꯧꯏ꯫ ꯃꯍꯥꯛ ꯃꯂꯪ ꯄꯥꯟꯁꯤꯗ ꯇꯥꯎꯔꯦ ꯍꯥꯏꯕꯗꯨ ꯈꯪꯂꯦ꯫ ꯃꯃꯤꯠꯁꯤꯅꯁꯨ ꯑꯃꯝꯕꯗꯨ ꯄꯨꯡꯉꯥꯟ ꯉꯥꯟꯅ ꯎꯔꯦ ꯂꯥꯏꯉꯝꯒꯤ ꯃꯤꯠꯇ꯫ ꯑꯀꯣꯏꯕꯁꯤꯗ ꯂꯩꯔꯤꯕꯁꯤꯡ ꯑꯁꯤꯅ ꯀꯔꯤꯅꯣ? ꯃꯔꯦꯡ ꯃꯔꯦꯡ ꯆꯠꯅ ꯂꯣꯛ ꯑꯁꯤꯒꯤ ꯂꯣꯛꯃꯥꯏꯁꯤꯡ ꯑꯁꯤꯗ ꯇꯥꯡ ꯖꯤꯂꯤꯟꯒꯨꯝ ꯃꯔꯦꯡ ꯃꯔꯦꯡ ꯆꯠꯅ ꯂꯩꯔꯤꯕ ꯎꯔꯤ ꯋꯥꯔꯤꯁꯤꯡ ꯑꯁꯤ ꯑꯍꯤꯡꯕ ꯎꯔꯤ ꯋꯥꯔꯤꯒꯨꯝꯅ ꯇꯧꯔꯤ꯫ ꯂꯥꯏꯉꯝꯒꯤ ꯃꯁꯥ ꯇꯝꯅ ꯎꯔꯤ ꯋꯥꯔꯤ ꯁꯤꯡꯅꯗꯨꯅ ꯌꯥꯟꯁꯤꯟꯒꯗꯕꯒꯤ, ꯌꯦꯠꯁꯤꯟꯒꯗꯕꯒꯤ ꯖꯔ ꯖꯔ ꯍꯥꯏꯗꯨꯅ ꯄꯥꯏꯁꯤꯜꯂꯛꯂꯝꯃꯤ꯫ ꯈꯪꯍꯧꯗꯅ ꯂꯥꯏꯉꯝꯁꯨ ꯍꯨꯠ ꯍꯨꯠ ꯂꯩꯊꯣꯛꯂꯒ ꯎꯔꯤ ꯋꯥꯔꯤ ꯁꯤꯡ ꯑꯗꯨꯕꯨ ꯃꯈꯨꯠ ꯈꯨꯇꯨꯝꯅ ꯊꯤꯟꯗꯨꯅ ꯃꯍꯥꯛ ꯉꯥꯛꯊꯣꯛꯂꯤ꯫ ꯑꯗꯨꯕꯨ ꯃꯍꯥꯛꯅ ꯂꯥꯛꯂꯤꯕꯁꯤ ꯀꯔꯤꯒꯤꯅꯣ ꯍꯥꯏꯕꯗꯤ ꯃꯍꯥꯛ ꯀꯥꯎꯖꯗꯦ꯫ ꯆꯨꯝꯊꯥꯡ ꯁꯤꯡꯉꯣꯏ ꯉꯥꯡꯉꯣꯏꯕ ꯑꯍꯜ ꯑꯗꯨꯒꯤ ꯁꯦꯟꯖꯦꯡꯒꯤ ꯈꯨꯗꯣꯞ ꯎꯅꯤꯡꯊꯧꯗ ꯁꯤꯕ ꯅꯨꯡ ꯑꯁꯪꯕꯅ ꯊꯤꯟꯅ ꯉꯥꯟꯊꯣꯏꯕꯗꯨ ꯃꯗꯨꯕꯨ ꯂꯧꯕꯅꯤ꯫ ꯃꯍꯥꯛ ꯃꯀꯣꯛ ꯑꯗꯨ ꯌꯨꯡꯅ ꯂꯩꯈꯥ ꯇꯝꯅ ꯄꯥꯏꯊꯔꯛꯂꯦ ꯂꯥꯏꯉꯝ ꯑꯗꯨ꯫ ꯀꯗꯥꯏ ꯋꯥꯏꯗꯅꯣ ꯑꯩꯅ ꯄꯥꯏꯊꯔꯛꯂꯤꯕꯁꯤ, ꯑꯩꯅ ꯇꯥꯊꯔꯛꯂꯤꯕꯁꯤ ꯊꯣꯡꯒꯤ ꯃꯄꯥꯗꯤ ꯑꯣꯏꯈꯤꯕꯅꯤ꯫ ꯑꯌꯨꯝ ꯁꯤꯔꯕ ꯍꯥꯏꯗꯨꯅ ꯂꯥꯏꯉꯝ ꯆꯨꯝꯅ ꯄꯥꯏꯊꯔꯛꯂꯤ꯫ ꯑꯗꯨꯃꯛ ꯄꯥꯏꯊꯔꯛꯂꯤꯕ ꯃꯈꯩ ꯉꯝꯁꯤꯟꯕꯁꯨ ꯂꯨꯊꯕꯁꯨ ꯍꯦꯟꯖꯤꯜꯂꯛꯂꯝꯃꯤ꯫ ꯑꯁꯨꯛꯀꯤ ꯃꯇꯤꯛ ꯂꯨꯕ ꯂꯣꯛ ꯑꯃ ꯑꯣꯏꯔꯝꯂꯦ꯫ ꯅꯍꯥꯟ ꯃꯈꯩꯗꯤ ꯂꯣꯛ ꯑꯁꯤ ꯀꯌꯥ ꯊꯣꯏꯅ ꯂꯨꯗꯕꯒꯨꯝ ꯃꯊꯛꯇꯒꯤ ꯌꯦꯡꯕꯗꯗꯤ ꯑꯗꯨꯃꯛ ꯎꯕꯅꯤ꯫ ꯑꯗꯨꯕꯨ ꯆꯣꯡꯊꯔꯛꯂꯕ ꯃꯈꯥ ꯑꯁꯤꯗ ꯇꯥꯊꯔꯛꯂꯕ ꯃꯇꯝ ꯑꯁꯤꯗꯗꯤ ꯉꯝꯈꯩ ꯂꯩꯇꯅ ꯂꯨꯕ ꯍꯥꯏꯕꯗꯨ ꯑꯣꯏꯔꯝꯃꯤ꯫ ꯂꯥꯏꯉꯝ ꯂꯦꯞꯄ ꯂꯩꯇꯅ ꯃꯍꯥꯛ ꯑꯀꯟꯕ ꯁꯥꯐꯨ ꯑꯃꯒ ꯂꯣꯏꯅꯅ ꯂꯩꯃꯥꯏ ꯃꯈꯥꯗꯕꯨ ꯌꯧꯔꯕꯗꯤ ꯍꯥꯏꯗꯨꯅ ꯄꯥꯏꯊꯔꯛꯂꯤ꯫ ꯉꯥꯏꯍꯥꯛꯀꯤ ꯃꯤꯀꯨꯞꯇ ꯂꯥꯏꯉꯝ ꯃꯈꯥ ꯂꯩꯃꯥꯏ ꯑꯗꯨ ꯌꯧꯔꯔꯦ꯫ ꯃꯈꯣꯡ ꯌꯦꯠ ꯑꯣꯏꯗꯨꯅ ꯂꯩꯃꯥꯏꯗ ꯗꯝ ꯂꯥꯎꯅ ꯇꯥꯕꯅꯤ꯫ ꯂꯣꯛ ꯑꯁꯤ ꯊꯥꯛ ꯊꯥꯛꯅ ꯂꯥꯏꯉꯝꯅ ꯇꯥꯕꯒꯤ꯫ ꯏꯁꯤꯡꯁꯨ ꯑꯃꯠꯇ ꯂꯩꯔꯝꯗ꯭ꯔꯤꯕꯁꯤꯅ ꯀꯔꯤꯅꯣ? ꯈꯔ ꯈꯔ ꯀꯪꯂꯤꯕꯁꯤꯅ? ꯀꯗꯥꯏꯗꯒꯤ ꯃꯈꯣꯜ? ꯍꯥꯏꯗꯨꯅ ꯂꯥꯏꯉꯝ ꯂꯣꯛ ꯑꯗꯨꯒꯤ ꯇꯨꯡ ꯃꯥꯡ ꯑꯗꯨ ꯃꯍꯥꯛ ꯂꯩ ꯂꯩꯇꯅ ꯌꯦꯡꯉꯤ꯫ ꯑꯗꯨꯕꯨ ꯀꯔꯤꯁꯨ ꯎꯗꯦ꯫ ꯏꯄꯨꯒꯤ ꯈꯨꯗꯣꯞ ꯑꯗꯨ ꯍꯥꯟꯅ ꯌꯦꯡꯂꯛꯏ꯫ ꯃꯍꯥꯛꯀꯤ ꯃꯃꯤꯠꯇꯗꯤ ꯄꯨꯡꯉꯥꯟ ꯉꯥꯟꯅ ꯑꯃꯝꯕꯗꯨ ꯎꯔꯤꯕꯅꯤꯅ ꯂꯩ ꯂꯩꯔꯒ ꯌꯦꯡ ꯃꯇꯝꯗ ꯈꯨꯗꯣꯞ ꯑꯗꯨ ꯀꯗꯥꯏꯋꯥꯏꯗ ꯂꯩꯒꯦ ꯍꯥꯏꯕꯗꯨ ꯃꯍꯥꯛꯅ ꯈꯪꯕ ꯎꯕ ꯉꯝꯗ꯭ꯔꯤ꯫ ꯃꯃꯤꯠꯀꯗꯨ ꯁꯥꯡꯇꯣꯛꯇꯨꯅ ꯌꯦꯡꯂꯤ꯫ ꯃꯃꯩ ꯊꯪꯅꯗꯤ ꯂꯣꯛ ꯑꯁꯤꯒꯤ ꯂꯣꯛꯃꯥꯏ ꯑꯁꯤꯗ ꯍꯧꯔꯤ ꯄꯥꯜꯂꯤꯕ ꯎꯔꯤ ꯋꯥꯔꯤ ꯃꯔꯥꯁꯤꯡ ꯑꯗꯨꯅ ꯑꯍꯤꯡꯕ ꯇꯥꯡꯖꯦꯜ ꯑꯃꯒꯨꯝ ꯃꯔꯦꯡ ꯃꯔꯦꯡ ꯆꯠꯅ ꯈꯨꯗꯣꯞ ꯑꯗꯨ ꯂꯩꯁꯤꯟꯅ ꯄꯨꯁꯟꯈ꯭ꯔꯤꯕꯗꯣ, ꯂꯣꯛꯃꯥꯏꯅꯨꯡꯗ ꯆꯤꯡꯁꯤꯟꯈ꯭ꯔꯤꯕꯗꯣ ꯂꯥꯏꯉꯝꯅ ꯎꯔꯦ꯫ ꯂꯥꯏꯉꯝ "ꯉꯥꯏꯈꯣ" ꯍꯥꯏꯗꯨꯅ ꯃꯈꯨꯠ ꯌꯦꯠ ꯊꯪꯕꯗꯨꯗ ꯆꯣꯡꯁꯤꯜꯂꯒ ꯈꯨꯗꯣꯞ ꯑꯗꯨ ꯂꯥꯝꯒꯦ ꯇꯧꯏ꯫ ꯑꯗꯨ ꯃꯈꯨꯠ ꯌꯦꯠ ꯊꯪꯕꯗꯨꯗ ꯎꯔꯤ ꯋꯥꯔꯤ ꯂꯣꯛꯃꯥꯏꯗꯨꯗ ꯍꯧꯔꯤꯕꯁꯤꯡ ꯑꯗꯨꯅ ꯖꯔ ꯖꯔ ꯌꯦꯠꯁꯤꯟꯈ꯭ꯔꯒ ꯂꯥꯏꯉꯝꯗꯨ ꯑꯗꯨꯃꯛ ꯂꯥꯛꯇꯨꯅ ꯆꯤꯡꯁꯤꯟꯈ꯭ꯔꯦ꯫ ꯎꯔꯤ ꯋꯥꯔꯤ ꯃꯔꯛ ꯑꯗꯨꯗ ꯂꯥꯏꯉꯝꯁꯨ ꯃꯌꯥ ꯀꯥꯊꯣꯛꯂꯒ ꯃꯍꯥꯛꯀꯤ ꯈꯨꯗꯩ ꯈ꯭ꯋꯥꯡꯁꯦꯠ ꯑꯗꯨꯒꯤ ꯃꯉꯥꯜ ꯐꯨꯗꯣꯛ, ꯃꯃꯤꯠꯇꯒꯤ ꯃꯉꯥꯜ ꯐꯨꯗꯣꯛꯅ ꯀꯟꯅ ꯂꯥꯎꯔꯤ, ꯃꯆꯤꯡ ꯈꯔ ꯐꯨꯗꯣꯛꯄ ꯃꯈꯩ꯫ ꯑꯗꯨꯕꯨ ꯑꯗꯨꯃꯛ ꯆꯤꯡꯁꯤꯟꯈ꯭ꯔꯦ ꯎꯔꯤ ꯋꯥꯔꯤ ꯃꯌꯥꯝ ꯑꯗꯨꯒꯤ ꯃꯔꯛꯇ꯫ ꯉꯥꯏꯍꯥꯛꯀꯤ ꯃꯇꯨꯡꯗ ꯂꯥꯏꯉꯝ ꯑꯗꯨ ꯀꯔꯤꯁꯨ ꯎꯈꯤꯗ꯭ꯔꯦ꯫ ꯎꯔꯤ ꯋꯥꯔꯤ ꯃꯌꯥꯝ ꯑꯗꯨꯒꯤ ꯃꯔꯛꯇ ꯑꯗꯨꯃꯛ ꯂꯥꯛꯇꯨꯅ ꯌꯣꯠꯁꯟ ꯆꯤꯡꯁꯤꯟꯈꯤꯕꯒꯨꯝ ꯇꯧꯏ꯫ ꯄꯨꯡꯆꯤꯛ ꯆꯤꯛꯏ ꯂꯣꯈꯥ ꯑꯁꯤ꯫ ꯃꯤꯀꯨꯞ ꯈꯔꯒꯤ ꯃꯇꯨꯡꯗ ꯂꯥꯏꯉꯝ ꯑꯗꯨ ꯎꯔꯤ ꯋꯥꯔꯤ ꯃꯔꯛꯇꯨꯗꯒꯤ ꯂꯥꯛꯇꯨꯅ ꯂꯪꯊꯣꯔꯛꯄꯒꯨꯝ ꯇꯧꯏ꯫ ꯃꯁꯥꯗꯨ ꯂꯣꯛꯃꯥꯏ ꯅꯥꯀꯜ ꯑꯃꯗ ꯑꯃꯨꯛ ꯐꯨꯖꯤꯜꯂꯒ ꯂꯩꯃꯥꯏꯗ ꯄꯗ꯭ꯔꯥꯛ ꯂꯥꯎꯅ ꯂꯣꯡꯊꯥ ꯇꯥꯏ꯫ ꯅꯤꯡꯁꯥ ꯁꯣꯔ ꯐꯨꯏꯅ ꯍꯣꯜꯂꯤ꯫ ꯃꯍꯥꯛꯀꯤ ꯃꯕꯨꯛ ꯈꯣꯏꯗꯧꯁꯤꯗ ꯎꯔꯤ ꯑꯃꯅ ꯀꯟꯅ ꯅꯞꯁꯤꯟꯕꯒꯨꯝ ꯇꯧꯔꯒ ꯂꯩ꯫ ꯃꯗꯨꯕꯨ ꯂꯥꯏꯉꯝ ꯇꯥꯞ ꯂꯥꯎꯅ ꯄꯥꯏꯔꯒ ꯎꯔꯤ ꯑꯗꯨ ꯂꯥꯛꯇꯨꯅ ꯆꯤꯡꯊꯣꯛꯏ꯫ ꯃꯍꯥꯛꯀꯤ ꯃꯕꯨꯛ ꯈꯣꯏꯗꯧꯁꯤꯗꯒꯤ ꯀꯔꯤꯒꯨꯝꯕ ꯃꯍꯤ ꯏꯃꯨ ꯅꯥꯏꯃꯨꯒꯨꯝꯕ ꯑꯃꯁꯨ ꯄ꯭ꯔꯠ ꯀꯥꯞꯊꯣꯔꯛꯏ꯫ ꯎꯔꯤ ꯑꯗꯨꯅ ꯃꯕꯨꯛꯁꯤ ꯅꯞꯄꯗꯨ ꯆꯤꯡꯊꯣꯛꯄ ꯃꯇꯝꯗ ꯂꯥꯏꯉꯝ ꯆꯩꯅꯥꯈꯣꯜ ꯈꯥꯡꯏ꯫ "ꯑꯁ, ꯏꯔ ꯊꯣꯛꯂꯤꯕꯁꯤꯅ ꯑꯩꯒꯤ ꯈꯣꯏꯗꯧꯁꯤꯗꯒꯤ꯫ ꯁꯤꯕꯨ ꯁꯤꯔꯝꯒꯅꯤꯗ", ꯅꯤꯡꯁꯥ ꯁꯣꯔ ꯄꯨꯡꯐꯨꯟ ꯐꯨꯜꯂꯤ꯫ ꯃꯈꯨꯠ ꯌꯦꯠ ꯊꯪꯕꯗꯨ ꯍꯥꯡꯇꯣꯛꯂꯒ ꯌꯦꯡꯕꯗ, ꯃꯈꯨꯠ ꯌꯦꯠ ꯊꯪꯕꯗꯨꯗ ꯑꯍꯜ ꯑꯗꯨꯒꯤ ꯁꯦꯟꯖꯦꯡꯒꯤ ꯈꯨꯗꯣꯞ ꯅꯨꯡ ꯑꯁꯪꯕꯅ ꯊꯤꯟꯕꯗꯨ ꯌꯥꯎꯔꯝꯃꯤ꯫ "ꯍꯥ, ꯃꯁꯤ ꯐꯪꯂꯦꯗꯅ", ꯃꯈꯨꯠ ꯑꯣꯏ ꯊꯪꯕꯗꯨꯅ ꯄꯥꯏ꯫ ꯊꯪꯅꯕ ꯃꯤꯀꯨꯞꯇ ꯉꯥꯏꯍꯥꯛꯇꯪ ꯃꯍꯥꯛ ꯂꯣꯛ ꯑꯁꯤꯗ ꯍꯤꯞꯂꯤꯉꯩ ꯆꯩꯔꯛꯇ ꯏꯁꯤꯡ ꯏꯔꯥꯎꯈꯣꯜ ꯃꯈꯣꯜ ꯑꯃꯈꯛ ꯇꯥꯔꯛꯂꯤ꯫ ꯂꯣꯛ ꯑꯁꯤ ꯏꯀꯪ ꯀꯪꯂꯨꯔꯤꯕꯁꯤ ꯏꯁꯤꯡ ꯆꯦꯜꯂꯛꯀꯗꯧꯔꯦ, ꯏꯁꯤꯡ ꯏꯔꯥꯎꯈꯣꯜ ꯂꯥꯛꯂꯦ ꯍꯥꯏꯕꯗꯨ ꯂꯥꯏꯉꯝ ꯐꯨꯛ ꯂꯥꯎꯅ ꯍꯧꯒꯠꯂꯦ ꯈꯪꯂꯦ꯫ ꯅꯣꯡꯆꯨꯞ ꯑꯁꯣꯝꯗꯒꯤ ꯏꯁꯤꯡ ꯑꯣꯔꯣ ꯑꯣꯔꯣ ꯆꯥꯎꯅ ꯏꯁꯤꯡ ꯃꯌꯥꯝ ꯑꯃ ꯃꯥꯒꯤ ꯃꯥꯏꯀꯩ ꯇꯝꯅ ꯆꯦꯟꯁꯤꯜꯂꯛꯂꯤꯕꯗꯨ ꯎꯔꯦ꯫ ꯅꯣꯡꯄꯣꯛ ꯑꯁꯣꯝꯗꯒꯤꯁꯨ ꯆꯦꯟꯁꯤꯜꯂꯛꯂꯤ꯫ ꯅꯣꯡꯄꯣꯛ ꯅꯣꯡꯆꯨꯞ ꯑꯅꯤꯗꯒꯤ ꯋꯥꯡꯂꯕ ꯏꯊꯛ ꯏꯄꯣꯝꯒ ꯂꯣꯏꯅꯅ ꯂꯣꯛꯁꯛ ꯑꯁꯤꯗ ꯏꯁꯤꯡ ꯄꯥꯏꯁꯤꯜꯂꯛꯂꯤꯕꯗꯨ ꯃꯍꯥꯛꯀꯤ ꯃꯁꯥꯗ ꯊꯣꯝꯈꯤꯕ ꯇꯥꯔꯦ ꯍꯥꯏꯗꯨꯅ ꯂꯥꯏꯉꯝ "ꯑꯌꯨꯝ ꯁꯤꯗꯕ" ꯍꯥꯏꯔꯒ ꯃꯍꯥꯛ ꯊꯜ ꯂꯥꯎꯅ ꯆꯣꯡꯈꯠꯂꯤ꯫ ꯑꯍꯥꯟꯕ ꯆꯣꯡꯈꯠꯄꯗꯗꯤ ꯃꯁꯥꯁꯤ ꯇꯥꯎꯅ ꯄꯥꯏꯈꯠꯂꯨ ꯍꯥꯏꯕ ꯌꯥꯗꯦ꯫ "ꯀꯔꯤꯅꯣ ꯇꯧꯔꯤꯕꯁꯤꯕꯣ? ꯏꯁꯤꯡꯁꯤ ꯌꯧꯁꯤꯜꯂꯛꯀꯗꯧꯔꯦ꯫ ꯑꯌꯨꯝ ꯁꯤꯗꯕ" ꯍꯥꯏꯗꯨꯅ ꯑꯃꯨꯛꯀ ꯆꯣꯡꯈꯠꯂꯤ꯫ ꯑꯃꯨꯛꯀꯁꯨ ꯃꯍꯥꯛ ꯇꯥꯎ ꯌꯥꯗꯦ꯫ ꯃꯃꯩ ꯊꯪꯅ ꯃꯍꯥꯛ ꯃꯈꯣꯡ ꯌꯦꯠ ꯊꯪꯕꯗꯨꯅ ꯗꯝ ꯗꯝ ꯍꯥꯏꯗꯨꯅ ꯂꯣꯈꯥ ꯑꯁꯤ ꯑꯍꯨꯝꯂꯛ ꯊꯤꯜꯂꯝꯂꯦ ꯍꯥꯏꯔꯒ ꯐꯜ ꯂꯥꯎꯅ ꯆꯣꯡꯈꯠꯄ ꯃꯇꯝꯗ ꯃꯁꯥꯁꯤ ꯊꯦꯡꯉꯥꯎ ꯂꯦꯡꯉꯥꯎ ꯅꯥꯛ ꯌꯦꯠ ꯍꯥꯏꯅ ꯍꯥꯏꯅ ꯃꯂꯥꯡꯄꯥꯟꯗꯨꯗ ꯇꯥꯎꯅ ꯄꯥꯏꯈꯠꯂꯛꯂꯦ ꯃꯍꯥꯛ ꯑꯗꯨ꯫ ꯃꯍꯥꯛꯀꯤ ꯃꯈꯣꯡ ꯈꯣꯡꯕꯤ ꯑꯗꯨ ꯁꯣꯛꯀꯗꯕ ꯈꯖꯤꯛꯇ ꯉꯥꯏ ꯅꯥꯀꯜ ꯅꯥꯀꯜꯒꯤ ꯏꯁꯤꯡ ꯑꯗꯨ ꯗꯝ ꯂꯥꯎꯅ ꯐꯨꯖꯤꯟꯈꯤꯕ꯫ ꯂꯥꯏꯉꯝꯁꯨ ꯑꯀꯤ ꯄꯥꯈꯠꯄꯒ ꯂꯣꯏꯅꯅ "ꯏꯃꯥ!" ꯍꯥꯏꯗꯨꯅ ꯃꯍꯥꯛ ꯃꯂꯥꯡꯄꯥꯟꯗꯨꯗ ꯇꯥꯎꯅ ꯄꯥꯏꯈꯠꯂꯛꯂꯦ꯫ ꯆꯞꯈ꯭ꯔꯕ ꯆꯞꯈ꯭ꯔꯕ ꯂꯣꯛꯆꯞ ꯑꯗꯨ ꯃꯤꯠꯅ ꯀꯨꯞꯄꯗ ꯉꯥꯏꯍꯥꯛꯀꯤ ꯃꯇꯨꯡꯗ ꯃꯍꯥꯛꯅ ꯇꯥꯕꯗ ꯐꯥꯎ ꯃꯇꯝ ꯀꯨꯏꯅ ꯆꯪꯈꯤꯕꯗꯨ ꯄꯥꯏꯈꯠꯂꯛꯄ ꯃꯇꯝ ꯑꯁꯤꯗꯗꯤ ꯑꯣꯟꯊꯣꯛꯅ ꯊꯨꯈ꯭ꯔꯦ꯫ ꯃꯤꯀꯨꯞ 10ꯒꯤ ꯃꯇꯨꯡꯗ ꯃꯍꯥꯛ ꯂꯣꯛꯄꯥꯟ ꯑꯗꯨ ꯌꯧꯔꯦ꯫ ꯄꯥꯏꯈꯠꯂꯛꯂꯦ ꯍꯥꯏꯔꯒ ꯂꯣꯛꯄꯥꯟ ꯑꯗꯨꯗ ꯃꯈꯣꯡ ꯂꯩꯃꯥꯏ ꯗꯝ ꯇꯥꯏ, ꯃꯈꯨꯠ ꯃꯁꯥꯒ ꯍꯥꯏ ꯂꯣꯛ ꯑꯗꯨꯗ ꯑꯃꯨꯛ ꯇꯥꯁꯤꯟꯒꯗꯕꯒꯤ ꯃꯑꯣꯡ ꯇꯧꯏ꯫ "ꯑꯦ, ꯇꯥꯈꯤꯕ ꯇꯥꯔꯦ, ꯇꯥꯈꯤꯕ ꯇꯥꯔꯦ" ꯍꯥꯏꯗꯨꯅ ꯑꯃꯨꯛꯀꯁꯨ ꯃꯁꯥꯗꯣ ꯂꯣꯛ ꯃꯅꯥꯛꯇꯒꯤ ꯁꯤꯟꯊꯣꯛꯏ꯫ ꯃꯊꯕꯥꯛ ꯄꯥꯏꯔꯒ ꯃꯤꯍꯨꯜ ꯗꯪ ꯗꯪ ꯆꯣꯡꯏ꯫ "ꯑꯩꯅ ꯉꯁꯤ ꯑꯣꯏꯔꯤꯕꯁꯤꯕꯨ ꯀꯔꯤꯅꯣ, ꯃꯪꯂ ꯇꯥꯏꯕꯪꯂꯥ?" ꯍꯥꯏꯗꯨꯅ꯫ ꯅꯝꯐꯨ ꯁꯥꯐꯨꯗ ꯂꯣꯛꯁꯤꯗꯒꯤ ꯑꯩ ꯏꯁꯥꯁꯤ ꯃꯥꯂꯪꯄꯥꯜꯗ ꯇꯥꯎꯅ ꯄꯥꯏꯈꯠꯂꯛꯄ ꯉꯝꯂꯦ꯫ "ꯀꯔꯤꯅꯣ?" ꯍꯥꯏꯅ ꯃꯈꯨꯠ ꯃꯁꯥꯗꯨ ꯌꯦꯡ, ꯈꯨꯗꯣꯞ ꯑꯗꯨꯗꯤ ꯑꯃꯨꯛ ꯆꯦꯠꯅ ꯄꯥꯏꯔꯒ ꯂꯩꯔꯝꯃꯤ꯫ ꯃꯀꯣꯛꯇꯁꯨ ꯑꯃꯨꯛ ꯃꯈꯨꯠ ꯑꯗꯨꯅ ꯅꯥꯜꯂꯤ꯫ "ꯑꯩꯕꯨ ꯈꯨꯖꯤ ꯑꯀꯣꯟꯕꯤꯒꯤ ꯃꯇꯤꯛ ꯃꯌꯥꯏꯗꯨ ꯏꯁꯥꯁꯤꯗ ꯂꯣꯏꯅꯔꯕ ꯖꯥꯠꯂꯥ? ꯅꯠꯇ꯭ꯔꯒꯅ ꯏꯄꯥ ꯇꯣꯂꯩꯅ ꯄꯤꯕꯤꯔꯝꯕ ꯀꯣꯛꯁꯦꯠ ꯑꯁꯤꯒꯤ, ꯃꯁꯤꯒꯤ ꯃꯌꯥꯏ ꯑꯣꯏꯔꯕ ꯖꯥꯠꯂꯥ?" ꯑꯁ ꯍꯥꯏꯅ ꯃꯀꯣꯛꯀ ꯈ꯭ꯔꯣ ꯈ꯭ꯔꯣ ꯈꯣꯠꯂꯒ ꯃꯍꯥꯛ ꯂꯣꯛ ꯑꯗꯨꯗ ꯍꯥꯏꯐꯦꯠ ꯍꯟꯅ ꯍꯟꯅ ꯌꯦꯡꯂꯝꯂꯒ ꯁꯅꯥ ꯈꯨꯜ ꯑꯁꯣꯝꯗ ꯆꯪꯂꯛꯂꯦ꯫ ꯑꯁꯣꯝꯅ ꯑꯍꯜ ꯑꯗꯨꯅ ꯃꯥꯏꯊꯣꯡ ꯃꯃꯣꯟ ꯅꯣꯛꯅ ꯂꯥꯏꯉꯝꯕꯨ ꯂꯥꯛꯄ ꯉꯥꯏꯔꯤ꯫ ꯐꯅ ꯀꯨꯏꯔꯦ ꯃꯍꯥꯛꯅ ꯉꯥꯏꯔꯛꯂꯤꯕꯗꯤ꯫ ꯑꯇꯣꯞꯄ ꯅꯤꯄꯥ ꯅꯨꯄꯤꯁꯤꯡ ꯑꯗꯨꯗꯤ ꯃꯁꯥ ꯃꯁꯥꯒꯤ ꯇꯧꯅꯒꯗꯕ ꯊꯕꯛ ꯀꯌꯥꯁꯨ ꯇꯧꯔꯦ꯫ ꯅꯤꯄꯥꯁꯤꯡ ꯑꯗꯨꯅ ꯌꯨꯝ ꯀꯩ ꯁꯦꯝꯖꯤꯟ ꯁꯥꯖꯤꯟꯒꯗꯕ ꯃꯊꯪ ꯃꯊꯪ ꯍꯣꯠꯅꯔꯤ꯫ ꯑꯍꯜ ꯑꯗꯨꯗꯤ ꯉꯁꯥꯏꯒꯤ ꯐꯝꯐꯝ ꯑꯗꯨꯗ ꯂꯥꯏꯉꯝꯕꯨ ꯂꯥꯛꯄ ꯈꯧꯔꯥꯡꯅ ꯉꯥꯏꯔꯤ꯫ ꯅꯨꯡꯁꯥꯅ ꯅꯦꯝꯊꯔꯛꯄ ꯃꯇꯝꯗꯤ ꯑꯣꯏꯁꯤꯜꯂꯛꯂꯕꯅꯤ꯫ ꯂꯥꯏꯉꯝ ꯃꯍꯥꯛꯅ ꯉꯁꯤ ꯊꯦꯡꯅꯈ꯭ꯔꯤꯕ, ꯉꯁꯤ ꯊꯣꯛꯈ꯭ꯔꯤꯕ ꯇꯧꯈ꯭ꯔꯤꯕꯁꯤꯡ ꯑꯗꯨꯕꯨ ꯃꯁꯥꯅ ꯍꯦꯛ ꯊꯥꯖꯕ ꯉꯝꯂꯝꯗꯦ꯫ ꯃꯀꯣꯛ ꯈ꯭ꯔꯣ ꯈ꯭ꯔꯣ ꯍꯣꯠꯂꯒ ꯇꯨꯡ ꯃꯥꯡ ꯌꯦꯡ ꯌꯦꯡꯗꯨꯅ ꯑꯗꯨꯃꯛ ꯂꯥꯛꯂꯝꯃꯤ꯫ "ꯏꯁꯨ ꯅꯤꯡꯊꯧ, ꯏꯁꯨꯗꯤ ꯍꯜꯂꯛꯂꯦꯗꯅ, ꯑꯣꯟꯊꯣꯛꯅꯕ ꯊꯨꯈ꯭ꯔꯦꯗ ꯏꯁꯨꯗꯤ꯫ ꯂꯥꯎ, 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 ꯏꯁꯨ ꯋꯥꯔꯝꯂꯒꯅꯤ, ꯍꯨꯃꯥꯡꯒ ꯇꯥꯕ ꯃꯈꯩ ꯅꯤꯡꯖꯤꯡ ꯃꯥꯡꯖꯤꯡ ꯂꯥꯛꯂꯤꯕꯗꯨꯕꯨ꯫ ꯅꯄꯨꯒꯤ ꯅꯥꯛꯁꯤꯗ ꯐꯝꯃꯨ ꯂꯥꯎ꯫" ꯂꯥꯏꯉꯝ ꯑꯗꯨ ꯀꯔꯤ ꯍꯥꯏꯒꯗꯕꯅꯣ ꯍꯥꯏꯐꯝ ꯈꯪꯗ꯭ꯔꯦ꯫ ꯃꯍꯥꯛ ꯆꯃꯝꯅꯔꯦ꯫ ꯑꯍꯜ ꯑꯁꯤꯗꯕꯨ ꯍꯥꯏꯗꯣꯛꯁꯤ ꯀꯗꯥꯏ, ꯍꯥꯏꯗꯣꯛꯂꯨꯁꯤ ꯀꯗꯥꯏ, ꯃꯍꯥꯛ ꯈꯟꯕꯗ ꯈꯟꯐꯝ ꯈꯪꯗ꯭ꯔꯦ꯫ ꯂꯥꯏꯉꯝ ꯃꯈꯨꯠ ꯌꯦꯠ ꯊꯪꯕꯗ ꯄꯥꯏꯔꯛꯂꯤꯕ ꯑꯍꯜ ꯑꯗꯨꯒꯤ ꯈꯨꯗꯣꯞꯅꯤ ꯍꯥꯏꯔꯤꯕꯗꯨ ꯑꯍꯜ ꯑꯗꯨꯗ ꯁꯤꯟꯅꯩ꯫ "ꯏꯄꯨ, ꯁꯤ ꯏꯄꯨꯒꯤ ꯈꯨꯗꯣꯞ ꯑꯗꯣ ꯅꯁꯨꯅ ꯈꯨꯟꯖꯔꯛꯂꯕꯅꯤ꯫ ꯅꯁꯨ ꯑꯩꯗꯤ ꯁꯤꯔꯨꯕꯗꯒꯤ ꯍꯜꯂꯛꯂꯦꯗꯅ꯫ ꯍꯥ, ꯀꯔꯤ ꯀꯔꯤꯗꯤ ꯊꯦꯡꯅꯔꯛꯂꯕ ꯏꯁꯨꯗꯤ?" "ꯍꯥ, ꯀꯔꯤꯁꯨ ꯊꯦꯡꯅꯔꯛꯇꯦꯗ ꯏꯄꯨ꯫" ꯑꯍꯜ ꯑꯁꯤꯗ ꯃꯥ ꯑꯃꯨꯛꯁꯨ ꯇꯝꯊꯣꯛꯅꯤꯡꯗ꯭ꯔꯤ, ꯈꯪꯍꯟꯅꯤꯡꯗ꯭ꯔꯤ꯫ "ꯑꯗꯨꯕꯨ ꯏꯄꯨ, ꯏꯄꯥ ꯇꯣꯂꯦꯟꯅ ꯁꯤꯟꯅꯕꯤꯔꯝꯕ ꯑꯩꯒꯤ ꯑꯔꯣꯏꯕ ꯈꯨꯗꯣꯜ ꯑꯁꯤꯗꯤ, ꯃꯁꯤꯗꯤ ꯈꯔ ꯈꯖꯤꯛꯇꯤ ꯃꯇꯤꯛ ꯃꯌꯥꯏꯗꯤ ꯂꯩꯕꯖꯥꯠꯅꯤ꯫ ꯑꯗꯨꯅꯤꯗꯅ ꯏꯁꯨ, ꯅꯄꯨꯅ ꯉꯥꯏꯅ ꯍꯥꯏꯈ꯭ꯔꯤꯕꯗꯣ ꯑꯆꯝꯕ ꯅꯠꯇꯦ ꯍꯥꯏꯔꯦꯗꯅ꯫ ꯐꯔꯦ ꯏꯄꯨ, ꯑꯗꯨꯗꯤ ꯅꯁꯨ ꯑꯩꯁꯨ ꯌꯨꯝ ꯀꯩ ꯁꯥꯕꯁꯤ ꯍꯥꯏꯐꯦꯠ ꯌꯥꯎꯔꯨꯈꯤꯒꯦ" ꯍꯥꯏꯗꯨꯅ ꯂꯥꯏꯉꯝ ꯑꯗꯣ ꯃꯥꯏꯊꯣꯡ ꯃꯃꯣꯟ ꯅꯣꯛꯅ ꯑꯇꯣꯞꯄ ꯌꯨꯝ ꯀꯩꯁꯤꯡ ꯁꯥꯔꯤꯕ ꯁꯣꯝꯗ ꯆꯪꯈ꯭ꯔꯦ꯫ ꯑꯍꯜ ꯑꯗꯨꯅ ꯃꯍꯥꯛ ꯃꯉꯛ ꯍꯥꯏꯅ ꯈꯨꯗꯣꯞ ꯑꯗꯨꯕꯨ ꯃꯍꯥꯛ ꯌꯦꯡꯗꯨꯅ ꯂꯩꯍꯧꯏ꯫ ꯑꯔꯥꯏꯕ ꯑꯉꯥꯡꯗꯤ ꯅꯠꯇꯦꯗꯅ ꯁꯤ꯫ ꯃꯍꯥꯛꯀꯤ ꯃꯁꯥꯗ ꯂꯥꯏꯔꯦꯜ ꯈꯨꯃꯟ ꯄꯥꯈꯪꯕꯒꯤ ꯂꯥꯡꯑꯣꯜ ꯂꯥꯡꯗꯥꯏ ꯑꯣꯏꯕꯗꯨꯒꯤ ꯂꯥꯏꯆꯨꯕꯗꯣ ꯍꯧꯖꯤꯛꯇꯤ ꯃꯄꯨꯡ ꯐꯥꯅ ꯂꯣꯛꯃꯥꯏꯗꯨꯗ ꯍꯧꯔꯤꯕ ꯎꯔꯤ ꯋꯥꯔꯤ ꯊꯋꯥꯏ ꯄꯥꯜꯂꯕ ꯇꯥꯡꯖꯤꯜꯂꯤꯟꯒꯨꯝꯂꯕꯗꯨꯅ ꯂꯣꯏꯅꯃꯛ ꯆꯨꯝꯊꯣꯛꯈ꯭ꯔꯦꯗꯅ꯫ ꯍꯥꯟꯅꯒꯤ ꯐꯤꯕꯝꯗ ꯑꯗꯨꯃꯛ ꯂꯩꯖꯔꯁꯅꯤ ꯍꯧꯖꯤꯛꯇꯤ꯫ ꯑꯗꯨꯒ ꯂꯣꯛ ꯑꯗꯨꯕꯨ ꯀꯣꯜꯂꯤꯕ ꯍꯦ ꯑꯋꯥꯡ ꯃꯥꯏꯀꯩ ꯉꯥꯛꯄ ꯈꯣꯌꯨꯝꯃꯨ, ꯅꯪꯅꯁꯨ ꯑꯩꯒꯤ ꯄꯨꯛꯃꯦꯟ ꯄꯥꯎꯃꯦꯟꯖꯕꯁꯤ ꯈꯪꯕꯤꯗꯨꯅ ꯄꯨꯝꯅꯃꯛꯁꯨ ꯏꯇꯦꯡ ꯄꯥꯡꯕꯤꯔꯦꯗꯀꯣ꯫ ꯅꯨꯡꯉꯥꯏꯕꯤ ꯃꯔꯥꯡ ꯀꯥꯏꯅ ꯄꯥꯟꯕꯁꯨ ꯑꯣꯏꯁꯅꯨ ꯈꯨꯜ ꯑꯁꯤꯕꯨ ꯍꯥꯏꯗꯨꯅ ꯑꯍꯜ ꯑꯗꯨ ꯈꯨꯗꯣꯞ ꯑꯗꯨ ꯃꯍꯥꯛꯀꯤ ꯌꯦꯠ ꯊꯪꯕꯒꯤ ꯈꯨꯅꯤꯡꯊꯧ ꯑꯗꯨꯗ ꯊꯤꯖꯤꯟꯈꯤꯔꯝꯃꯤ꯫ ꯃꯃꯥꯡꯒꯤ ꯃꯇꯝꯗ ꯈꯨꯗꯣꯞ ꯑꯁꯤ ꯇꯁꯦꯡꯅ ꯇꯥꯈꯤꯕ ꯅꯠꯇꯦ꯫ ꯆꯨꯝꯊꯥꯡ ꯁꯤꯡꯉꯣꯏ ꯉꯥꯡꯉꯣꯏꯕ ꯈꯣꯌꯨꯝ ꯂꯥꯏꯄꯣꯛ ꯑꯣꯏꯔꯤꯕ ꯆꯤꯡꯂꯥꯏ ꯑꯁꯤꯒ ꯂꯣꯛ ꯑꯗꯨꯕꯨ ꯀꯣꯜꯂꯤꯕ ꯈꯣꯌꯨꯝ ꯑꯗꯨꯒ ꯃꯈꯣꯏ ꯑꯅꯤꯅ ꯁꯥꯟꯅꯕ ꯂꯥꯏꯉꯝ ꯑꯁꯤꯗ ꯆꯥꯡꯌꯦꯡ ꯊꯥꯕ ꯀꯨꯝꯍꯩ ꯑꯃꯈꯛ꯫ ꯌꯥꯆꯪꯂꯛꯄꯒꯤ ꯃꯇꯝꯗꯤ ꯑꯣꯏꯁꯤꯜꯂꯛꯂꯤ꯫ ꯅꯨꯃꯤꯠꯅ ꯅꯣꯡꯆꯨꯞ ꯃꯥꯏꯀꯩ ꯑꯁꯣꯝꯗ ꯆꯪꯈ꯭ꯔꯕ ꯃꯇꯝ꯫ ꯂꯥꯏꯉꯝ ꯑꯗꯣ ꯃꯁꯥꯁꯤ ꯉꯁꯤꯗꯤ ꯏꯇꯦꯛ ꯇꯦꯛꯈꯠꯄꯒꯨꯝ, ꯑꯋꯥꯕ ꯃꯁꯛ ꯈꯪꯗꯕꯒꯨꯝ ꯇꯧ꯫ ꯃꯝꯁꯤꯜꯂꯛꯂꯕ ꯃꯇꯝ ꯑꯁꯤ ꯐꯥꯎꯕ ꯆꯥꯏꯔꯤ ꯈꯣꯠꯂꯤꯕꯁꯤꯡ ꯑꯗꯨ ꯑꯇꯣꯞꯄ ꯃꯅꯥꯏꯔꯣꯏ ꯅꯨꯄꯥꯁꯤꯡ ꯑꯁꯤꯅ ꯅꯁꯥ ꯅꯁꯥꯒꯤ ꯇꯧꯒꯗꯕ, ꯅꯁꯥ ꯅꯔꯨ ꯁꯦꯡꯒꯗꯕ ꯁꯦꯡꯖꯔꯨꯔꯣ, ꯑꯩꯅ ꯄꯨꯝꯅꯃꯛ ꯂꯣꯏꯁꯤꯜꯂꯒꯦ ꯍꯥꯏꯗꯨꯅ ꯈꯥ ꯑꯋꯥꯡ ꯆꯦꯟꯗꯨꯅ ꯈ꯭ꯋꯥꯡꯁꯦꯠ ꯑꯃ ꯁꯦꯠꯂꯒ ꯃꯐꯨꯠ ꯐꯨꯔꯤꯠꯇꯤ ꯂꯤꯠꯇꯦ, ꯈꯨꯗꯩ ꯃꯇꯦꯛ ꯑꯗꯨꯒ ꯃꯍꯥꯛꯅ ꯂꯣꯏꯁꯤꯟ ꯈꯥꯝꯖꯤꯜꯂꯤ꯫ ꯎꯇꯦꯛ ꯋꯥꯇꯦꯛ ꯇꯥꯔꯤꯕ, ꯏꯅ ꯆꯥꯏꯈꯥꯏꯔꯤꯕ ꯂꯩꯕꯥꯛ ꯀꯌꯥꯅ ꯃꯁꯤ ꯃꯁꯤ ꯆꯥꯏꯔꯤꯕꯗꯣ꯫ ꯑꯍꯜ ꯑꯗꯨꯅ ꯂꯥꯞꯅ ꯂꯥꯏꯉꯝꯅ ꯇꯧꯔꯤꯕꯗꯨ ꯌꯦꯡꯂꯒ ꯂꯩ꯫ ꯃꯄꯥꯡꯒꯜꯗꯤ ꯐꯈ꯭ꯔꯦꯗꯀꯣ ꯅꯤꯄꯥ ꯃꯆꯥꯁꯤ꯫ ꯑꯗꯨꯕꯨ ꯃꯁꯤꯅꯁꯨ ꯂꯣꯏꯗ꯭ꯔꯤ꯫ ꯅꯣꯡꯆꯨꯞ ꯆꯤꯡꯖꯥꯎ ꯉꯥꯛꯂꯤꯕ ꯐꯠꯇ ꯄꯥꯔꯤꯒꯤ ꯊꯋꯥꯏ ꯃꯤꯔꯦꯜꯁꯤꯕꯨ ꯀꯝꯗꯧꯅꯗꯤ ꯂꯣꯏꯁꯤꯟꯒꯅꯤ? ꯂꯥꯏ ꯄꯥꯔꯤ ꯑꯁꯤꯕꯨꯗꯤ ꯃꯈꯣꯏ ꯑꯅꯤ ꯁꯥ ꯃꯄꯥꯡꯒꯜ ꯆꯥꯡꯌꯦꯡꯅꯕꯗ ꯂꯥꯏꯉꯝ ꯑꯁꯤꯅꯗꯤ ꯈꯔ ꯅꯣꯞꯆꯔꯕꯁꯨ ꯂꯥꯏꯉꯝꯅ ꯉꯝꯃꯨ ꯍꯥꯏꯗꯨꯅꯗꯤ ꯇꯝꯂꯤ ꯃꯄꯨ ꯃꯍꯥꯛꯅ꯫ ꯑꯗꯨꯕꯨ ꯃꯤꯐꯠꯇ ꯄꯥꯔꯤꯒꯤ ꯊꯋꯥꯏ ꯃꯤꯔꯦꯜ ꯑꯗꯨꯃ ꯂꯣꯏꯅꯔꯒ ꯂꯩꯕꯅꯤꯅ ꯂꯥꯏꯉꯝ ꯑꯁꯤꯅ ꯉꯝꯒꯅꯤ ꯊꯥꯖꯗꯦ꯫ ꯃꯄꯥ ꯇꯣꯂꯦꯟꯃꯛꯅ ꯐꯅ ꯌꯥꯝꯅ ꯇꯣꯉꯥꯟꯕ ꯂꯥꯡꯑꯣꯜ ꯂꯥꯡꯗꯥꯏ ꯑꯣꯜꯍꯟꯅ, ꯐꯅ ꯌꯥꯝꯅ ꯂꯣꯛꯆꯞ ꯑꯁꯤꯗꯒꯤ ꯊꯣꯔꯛꯇꯅꯕ ꯍꯥꯏꯗꯨꯅ ꯐꯥꯖꯤꯟ ꯄꯨꯟꯁꯤꯟꯅ ꯊꯝꯂꯕꯁꯨ ꯍꯨꯠ ꯂꯩꯊꯣꯛꯂꯒ ꯁꯤꯈ꯭ꯔꯕꯁꯨ ꯑꯃ ꯑꯃ ꯇꯧꯔꯕꯁꯨ ꯂꯣꯛ ꯑꯁꯤꯗꯒꯤ ꯊꯣꯔꯛꯅ ꯃꯍꯥꯛꯅ ꯇꯧꯅꯤꯡꯕ ꯃꯅꯤꯡ ꯇꯧꯕ ꯉꯝꯕ ꯑꯗꯨꯒꯨꯝꯂꯕ ꯃꯤ ꯐꯠꯇ ꯄꯥꯔꯤꯒꯤ ꯊꯋꯥꯏꯅꯤ꯫ ꯃꯁꯤꯕꯨ ꯂꯣꯏꯁꯤꯟꯅꯕ ꯑꯃꯠꯇ ꯉꯥꯏꯔꯕ ꯄꯥꯝꯕꯩꯗꯤ ꯑꯃꯥꯏꯕ ꯇꯣꯂꯦꯟ ꯃꯍꯥꯛꯇꯅꯗꯤ ꯑꯣꯏꯒꯅꯤ꯫ ꯑꯗꯨꯕꯨ ꯃꯆꯥꯅꯤꯄꯥ ꯑꯁꯤꯗ ꯃꯄꯥꯒꯤ ꯏꯃꯛ ꯌꯥꯎꯕꯅꯤꯅ ꯃꯍꯥꯛꯅꯁꯨ ꯉꯝꯐꯝꯗꯤ ꯊꯣꯛꯏꯗ꯫ ꯃꯁꯤꯃꯗꯤ ꯑꯩꯒꯤ ꯂꯥꯏꯃꯤꯠ ꯊꯥꯗꯨꯅ ꯌꯦꯡꯕꯗ ꯎꯕ ꯉꯝꯗ꯭ꯔꯦ, ꯌꯦꯡꯕ ꯉꯝꯗ꯭ꯔꯦ꯫ ꯂꯝꯕꯤ ꯈꯨꯗꯤꯡꯃꯛ ꯂꯥꯏ ꯄꯔꯤꯅ ꯂꯥꯏꯉꯝ ꯑꯁꯤꯕꯨ ꯅꯝꯍꯠꯇꯨꯅ ꯃꯥꯏꯊꯤꯕ ꯄꯤꯕꯒꯤ ꯂꯝꯕꯤ ꯉꯥꯛꯇ ꯑꯣꯏꯅ ꯎꯏ꯫ ꯀꯔꯤꯕꯨ ꯊꯣꯛꯀꯗꯧꯔꯤꯕ ꯈꯪꯗ꯭ꯔꯦꯗ, ꯇꯧꯒꯗꯧꯔꯤꯕ ꯀꯨꯝꯍꯩ ꯑꯁꯤ ꯍꯥꯏꯗꯨꯅ ꯑꯍꯜ ꯑꯗꯨꯁꯨ ꯅꯥꯀꯜ ꯑꯃꯔꯣꯝꯗꯗꯤ ꯃꯊꯥ ꯌꯥꯝꯅ ꯁꯥꯖꯔꯝꯃꯤ꯫ ꯑꯃꯥꯏ ꯁꯦꯂꯣꯟ ꯆꯠꯂꯤ, ꯈꯪꯉꯤ ꯍꯩ ꯍꯥꯏꯗꯨꯅ ꯎꯠꯊꯣꯛꯅ ꯃꯍꯥꯛꯅ ꯇꯥꯛꯊꯣꯛꯂꯨꯕꯁꯨ ꯌꯥꯗꯒꯨꯝ ꯇꯧ꯫ ꯂꯥꯏ ꯑꯣꯏꯔꯕ ꯆꯤꯡꯂꯥꯏꯗꯒꯤ ꯑꯣꯟꯕ ꯇꯥꯏꯕꯪ ꯃꯤꯑꯣꯏꯕ ꯑꯣꯏꯕꯅꯤꯅ, ꯆꯤꯡꯂꯥꯏ ꯃꯍꯥꯛꯇꯤ ꯂꯥꯏꯔꯝ ꯇꯤꯂꯝꯒꯤ ꯃꯔꯝꯗ ꯂꯣꯏꯅ ꯈꯪꯕ ꯎꯕ ꯑꯃ ꯑꯣꯏꯕꯅꯤꯅ, ꯇꯥꯏꯕꯪ ꯃꯤꯑꯣꯏꯕ ꯂꯥꯡꯑꯣꯜꯂꯛꯄꯗ ꯑꯃꯥꯏꯕ ꯑꯃꯒ ꯆꯞ ꯃꯥꯟꯅꯅ ꯃꯍꯥꯛ ꯈꯪꯕ ꯎꯕ ꯂꯩꯊꯣꯛꯄ ꯅꯥꯊꯩꯕ ꯂꯣꯏꯅꯃꯛꯅ ꯃꯗꯨꯃꯛꯅꯅꯤ ꯃꯍꯥꯛꯅ ꯃꯕꯨꯗꯤ ꯃꯔꯧꯁꯤꯡ ꯑꯁꯤ ꯌꯥꯝꯂꯤꯕ꯫ ꯅꯥꯀꯜ ꯑꯃꯔꯣꯝꯗꯅ ꯀꯝꯗꯧꯏ? ꯌꯥꯆꯪꯉꯛꯄꯒꯤ ꯃꯇꯝ ꯌꯧꯁꯤꯜꯂꯛꯄꯗ ꯀꯥꯔꯣꯡꯒꯤ ꯃꯅꯥꯛꯇ ꯆꯪ ꯆꯪꯗꯨꯅ ꯃꯆꯥꯅꯨꯄꯤ ꯃꯌꯣꯝꯕꯤ ꯑꯁꯤꯅ ꯂꯣꯠꯅ ꯂꯣꯠꯅ ꯃꯄꯥ ꯇꯣꯂꯦꯟꯒꯤ ꯃꯅꯥꯛꯇꯕꯨ ꯄꯨꯕꯤꯌꯨ, ꯅꯠꯇ꯭ꯔꯒꯅ ꯃꯄꯥ ꯇꯣꯂꯦꯟ ꯑꯗꯨ ꯌꯨꯝ ꯑꯁꯤꯗ ꯄꯨꯕꯤꯔꯛꯎ ꯍꯥꯏꯗꯨꯅ ꯊꯣꯛ ꯑꯣꯟꯊꯣꯛꯂꯒ ꯒ꯭ꯔꯤ ꯒ꯭ꯔꯤꯕꯨ ꯇꯛꯏ꯫ ꯀꯥꯔꯣꯡꯗꯤ ꯄꯥꯈꯠꯂꯕꯅꯤ, ꯁꯤꯝꯂꯥꯒꯤ ꯃꯅꯥꯀꯣꯡ ꯌꯧꯈꯤꯒꯗ꯭ꯔꯥ ꯍꯥꯏꯗꯨꯅ꯫ ꯀꯥꯔꯣꯡꯅ, "ꯏꯆꯥ ꯊꯣꯏꯕꯤ, ꯅꯪꯕꯨ ꯉꯥꯏꯍꯥꯛ ꯂꯩꯇꯦ ꯏꯄꯥꯗ ꯇꯛꯂꯒꯅꯨ ꯀꯩꯗꯧꯔꯕꯒꯦ? ꯏꯄꯥꯅ ꯉꯁꯥꯏꯅ ꯍꯥꯏꯈ꯭ꯔꯤꯕꯗꯨꯗꯤ ꯅꯄꯥ ꯇꯣꯂꯦꯟ ꯁꯣꯏꯗꯅ ꯃꯤꯔꯝꯂꯦꯟ ꯑꯁꯤꯗ ꯂꯩꯔꯝꯒꯅꯤ꯫ ꯅꯣꯡꯃ ꯅꯠꯇ꯭ꯔꯒ ꯅꯣꯡꯃꯗꯤ ꯅꯄꯥ ꯅꯆꯥ ꯑꯃꯨꯛ ꯍꯟꯅ ꯎꯅꯍꯟꯕꯒꯤ, ꯑꯃꯨꯛ ꯍꯟꯅ ꯅꯨꯡꯁꯤꯅ ꯂꯩꯃꯤꯟꯅꯕꯒꯤ ꯃꯇꯥꯡꯁꯨ ꯂꯥꯛꯀꯅꯤ ꯍꯥꯏꯗꯨꯅ ꯑꯩꯅ ꯍꯟꯖꯤꯟ ꯍꯟꯖꯤꯟ ꯍꯥꯏꯈ꯭ꯔꯦ꯫ ꯃꯈꯥ ꯇꯥꯔꯛꯂꯒꯅꯨꯀꯣ, ꯏꯄꯥꯒꯤ ꯏꯕꯦꯝꯃ ꯃꯌꯣꯝꯕꯤ꯫ ꯅꯄꯥ ꯑꯩꯗꯤ ꯋꯥꯈꯜ ꯃꯊꯥ ꯌꯥꯝꯅ ꯁꯥꯅ ꯅꯥꯀꯜ ꯅꯥꯀꯜ ꯈꯨꯗꯤꯡꯃꯛꯇꯒꯤ ꯀꯔꯝꯅ ꯁꯪꯗꯥꯏꯅꯒꯗꯕꯅꯣ ꯍꯥꯏꯗꯨꯅ ꯋꯥꯈꯜ ꯄꯨꯕ ꯉꯝꯗꯅ ꯂꯩꯔꯤꯕꯅꯤ꯫ ꯃꯗꯨꯒꯤ ꯋꯥꯗꯣ ꯅꯄꯥ ꯑꯩꯉꯣꯟꯗ ꯑꯃꯨꯛ ꯍꯟꯅ ꯅꯤꯡꯉꯥꯏ ꯇꯧꯅ ꯍꯥꯏꯔꯒꯅꯨꯀꯣ꯫" ꯃꯌꯣꯝꯕꯤꯗꯣ ꯁꯨꯛꯇꯛ ꯇꯧꯅ ꯏꯃꯨꯡꯗ ꯆꯪꯈ꯭ꯔꯦ꯫ ꯀꯥꯔꯣꯡ ꯑꯁꯤꯅ, ꯍꯧꯖꯤꯛ ꯈꯜꯂꯤꯕꯁꯤ ꯀꯝꯗꯧꯁꯤꯒꯦ ꯁꯤꯅꯤ꯫ ꯎꯔꯨꯝ ꯀꯥꯡꯂꯨꯞ ꯑꯁꯤꯅ ꯈꯨꯜ ꯑꯁꯤꯗ ꯀꯨꯏꯅ ꯂꯩꯊꯔꯛꯄꯗꯤ ꯑꯐꯕꯒꯤ ꯃꯃꯤꯗꯤ ꯑꯣꯏꯔꯛꯂꯔꯣꯏ꯫ ꯎꯔꯨꯝ ꯀꯥꯡꯂꯨꯞ ꯑꯁꯤꯅ ꯑꯁꯨꯃꯛ ꯂꯩꯕ ꯇꯥꯔꯕꯗꯤ ꯊꯣꯛꯑꯕ ꯑꯃꯗꯤ ꯑꯣꯏꯔꯛꯂꯒꯅꯤ꯫ ꯑꯗꯨꯒ ꯑꯩꯒꯤ ꯃꯔꯨꯞ ꯃꯤꯉꯝꯕꯒꯤ ꯃꯅꯤꯌꯥꯏ ꯑꯣꯏꯕꯁꯤꯃꯁꯨ ꯑꯩ ꯊꯤꯟꯊꯣꯛꯂꯨꯕꯅꯗꯤ ꯐꯔꯕꯅꯤ꯫ ꯅꯍꯥꯁꯤꯡ ꯑꯁꯤꯅꯒ ꯌꯥꯗꯕꯅꯤ꯫ ꯈꯨꯂꯥꯛꯄ ꯑꯃ ꯑꯣꯏꯅ ꯑꯩ ꯋꯥꯈꯜ ꯆꯨꯡꯁꯤꯟꯐꯝ ꯈꯪꯗ꯭ꯔꯦ꯫ ꯃꯇꯝ ꯑꯗꯨꯗꯗꯤ ꯑꯩꯅ ꯌꯥꯅ ꯌꯥꯅꯕ ꯑꯩꯒꯤ ꯏꯈꯥꯗ ꯂꯣꯏꯅ ꯊꯝꯅ ꯅꯨꯡꯁꯤꯅ ꯂꯩꯃꯤꯟꯅꯔꯒ ꯌꯥꯒꯅꯤ ꯍꯥꯏꯗꯅ ꯈꯜꯂꯨꯕꯅꯤ꯫ ꯑꯗꯨꯕꯨ ꯏꯇꯥꯎ ꯃꯥꯏꯕ ꯇꯣꯂꯦꯟꯅ ꯍꯥꯏꯔꯝꯕꯗꯨꯒꯤ ꯌꯥꯔꯛꯇ ꯄꯣꯞ ꯇꯥꯒꯗꯧꯔꯤꯕ ꯀꯔꯤꯒꯨꯝꯕ ꯑꯃ ꯇꯧꯔꯤ꯫ ꯑꯩꯕꯨ ꯀꯔꯤ ꯄꯥꯝꯕꯩ ꯄꯥꯏꯈꯠꯂꯒ ꯄꯨꯝꯅꯃꯛꯁꯤꯕꯨ ꯁꯪꯒꯥꯏꯅꯕ ꯉꯝꯒꯗꯕꯅꯣ ꯍꯥꯏꯗꯅ ꯀꯥꯔꯣꯡ ꯋꯥꯈꯜꯅ ꯃꯨꯜꯂꯤ꯫ ꯃꯍꯥꯛꯀꯤ ꯃꯪꯒꯣꯜꯒꯤ ꯎꯈꯣꯛ ꯇꯦꯟ, ꯋꯥ ꯑꯆꯧꯕꯗꯨꯅ ꯎꯈꯣꯡ ꯇꯦꯟ ꯑꯣꯏꯔꯤꯕꯗꯨꯗ ꯉꯥꯊ ꯉꯥꯊꯗꯅ꯫ ꯃꯇꯝ ꯑꯁꯤꯗ ꯄꯥꯎꯊꯥꯃꯩꯗꯨ ꯑꯃꯨꯛ ꯂꯥꯛꯂꯝꯃꯤ꯫ ꯀꯥꯔꯣꯡꯒ ꯋꯥꯇꯥꯅꯔꯝꯃꯤ꯫ ꯀꯥꯔꯣꯡ, "ꯏꯅꯥꯎ ꯄꯥꯎꯊꯥꯃꯩ, ꯅꯍꯥꯛꯅ ꯍꯥꯏꯔꯤꯕ ꯋꯥꯗꯣ ꯑꯃꯔꯣꯝꯗ ꯆꯠꯅꯕ ꯌꯥꯔꯣꯏ꯫ ꯎꯔꯨꯝ ꯀꯥꯡꯂꯨꯞꯁꯤꯡ ꯑꯁꯤ ꯑꯩꯅ ꯙꯧ ꯇꯧꯗꯨꯅ ꯃꯈꯣꯏꯁꯤꯡ ꯑꯁꯤ ꯃꯐꯝ ꯑꯁꯤꯗꯒꯤ ꯂꯣꯏꯅ ꯇꯥꯟꯊꯣꯛꯈꯤꯕ ꯊꯣꯛꯂꯣꯏ꯫ ꯈꯨꯜꯒꯤ ꯑꯍꯜꯁꯤꯡ ꯑꯁꯤꯅꯒ ꯌꯥꯗꯕꯅꯤ꯫ ꯃꯈꯣꯏ ꯀꯥꯡꯂꯨꯞ ꯑꯁꯤ ꯇꯥꯟꯊꯣꯛꯈꯤꯕ ꯊꯣꯛꯂꯕꯗꯤ ꯃꯈꯣꯏꯒ ꯄꯨꯂꯞ ꯑꯍꯜꯁꯤꯡ ꯑꯁꯤꯁꯨ ꯈꯨꯜ ꯍꯣꯡꯈ꯭ꯔꯒꯅꯤ ꯍꯥꯏꯗꯨꯅ ꯍꯥꯏꯔꯛꯂꯕꯗꯤ ꯈꯨꯟꯖꯥ ꯃꯤꯌꯥꯝꯁꯤꯡ ꯑꯁꯤꯅ ꯑꯩꯕꯨꯁꯨ ꯅꯨꯡꯁꯤꯔꯔꯣꯏ꯫ ꯍꯥꯟꯅꯒꯤ ꯃꯇꯧꯒꯨꯝꯅ ꯈꯨꯜ ꯑꯁꯤꯗꯒꯤ ꯑꯩ ꯑꯣꯏꯅ ꯏꯟꯊꯣꯛꯄꯗ ꯇꯥꯔꯛꯀꯅꯤ꯫ ꯅꯌꯥꯝꯕ ꯑꯩꯁꯦ ꯃꯃꯥꯡ ꯃꯃꯥꯡꯗ ꯈꯨꯜꯒꯤ ꯈꯨꯟꯖꯥ ꯃꯤꯌꯥꯝꯒꯤ ꯊꯥꯖꯕ ꯀꯌꯥ ꯃꯥꯡꯍꯜꯂꯨꯔꯕ ꯃꯤꯁꯛ ꯑꯃ ꯑꯣꯏꯕꯅꯤꯅ ꯍꯧꯖꯤꯛ ꯑꯩꯅ ꯄꯥꯡꯅꯤꯡꯉꯤ ꯇꯧꯅꯤꯡꯉꯤ ꯍꯥꯏꯗꯨꯅ ꯏꯅꯤꯡꯊꯧꯕ ꯉꯝꯗ꯭ꯔꯦꯗꯣ꯫ ꯈꯨꯂꯥꯛꯄ ꯑꯃ ꯑꯣꯏꯖꯔꯕꯁꯨ ꯑꯩꯒꯤ ꯈꯣꯡ ꯈꯨꯠ ꯑꯁꯦ ꯊꯧꯔꯤ ꯀꯣꯡꯒꯣꯏꯅ ꯆꯦꯠꯅ ꯄꯨꯟꯁꯤꯟꯈꯤꯕꯒꯨꯝ ꯇꯧꯔꯤ꯫" ꯄꯥꯎꯊꯥꯃꯩꯅ, "ꯈꯨꯂꯥꯛꯄ, ꯅꯅꯥꯏ ꯑꯩꯒꯤ ꯆꯤꯡꯁꯤꯟꯅꯕ ꯈꯨꯠꯂꯥꯏꯁꯨ ꯉꯔꯥꯡ ꯑꯗꯨꯃꯛ ꯇꯥꯗꯅ ꯀꯥꯏꯈ꯭ꯔꯦ꯫ ꯃꯗꯨꯃ ꯁꯦꯝꯖꯤꯟ ꯁꯥꯖꯤꯟꯅꯕ ꯍꯣꯠꯅꯕꯗ ꯃꯇꯝ ꯑꯁꯨꯛꯀꯤ ꯃꯇꯤꯛ ꯀꯨꯏꯅ ꯆꯪꯂꯒꯅꯤ꯫ ꯑꯁꯤ ꯈꯛꯇꯁꯨ ꯅꯠꯇꯦ ꯈꯨꯂꯥꯛꯄ, ꯎꯔꯨꯝ ꯀꯥꯡꯂꯨꯞꯀꯤ ꯃꯤꯑꯣꯏꯁꯤꯡꯁꯤ ꯉꯁꯤꯗꯤ ꯑꯩꯅ ꯃꯐꯝ ꯑꯁꯤ ꯐꯥꯎ ꯂꯥꯛꯄꯗ ꯊꯦꯡꯅꯔꯛꯄ ꯎꯔꯨꯝ ꯀꯥꯡꯂꯨꯞꯀꯤ ꯃꯈꯣꯏꯁꯤꯡꯗꯣ ꯃꯤꯠꯌꯦꯡ ꯅꯥꯌꯦꯡ ꯑꯃ ꯏꯇꯧ ꯇꯧꯏ꯫ ꯑꯩꯕꯨ ꯐꯨꯔꯒꯦ ꯍꯥꯠꯂꯒꯦ ꯍꯥꯏꯕꯒꯤ ꯃꯇꯥꯒꯨꯝꯅ ꯃꯤ ꯄꯤꯛꯇ꯭ꯔꯨꯛ ꯄꯤꯛꯇ꯭ꯔꯨꯛ ꯄꯤꯛꯂꯗꯅ ꯃꯈꯣꯏꯅ꯫" ꯀꯥꯔꯣꯡꯅ, "ꯍꯤꯔꯝ ꯑꯗꯨꯕꯨ ꯌꯥꯕ꯭ꯔꯅꯤ? ꯃꯈꯣꯏꯅ ꯍꯦꯟꯗ ꯍꯦꯟꯖꯤꯜꯂꯛꯂꯕꯗꯤ ꯅꯌꯥꯝꯕ ꯑꯩ ꯂꯩꯔꯤ꯫ ꯑꯍꯜ ꯂꯃꯟꯅ ꯌꯥꯒꯦꯔꯥ ꯌꯥꯔꯣꯏꯔꯥ ꯑꯩꯒꯤ ꯊꯣꯛꯄ ꯇꯧꯔꯛꯀꯅꯤ꯫ ꯈꯨꯜꯒꯤ ꯃꯤꯌꯥꯝꯅ ꯊꯥꯖꯕ ꯃꯥꯡꯒꯦꯁꯨ ꯃꯥꯡꯖꯈꯤꯁꯅꯨ, ꯇꯃꯤꯌꯥꯊꯦꯜ ꯈꯨꯜꯒꯤ ꯃꯃꯥꯡꯒꯤ ꯃꯇꯧꯒꯨꯝꯅ ꯑꯃꯨꯛ ꯆꯣꯈꯥꯏ ꯆꯣꯈꯥꯏ ꯇꯥꯏꯅ ꯑꯀꯥꯏꯕ ꯑꯣꯏꯕ ꯌꯥꯔꯣꯏ" ꯍꯥꯏꯅ ꯈꯥꯔꯣꯡꯒ ꯃꯈꯣꯏ ꯑꯅꯤ ꯋꯥ ꯇꯥꯅꯔꯤꯉꯩ ꯁꯦꯔꯛꯇ ꯃꯈꯣꯏꯒꯤ ꯈꯨꯜ ꯑꯁꯤꯒꯤ ꯃꯅꯤꯡ ꯆꯤꯡ ꯑꯁꯣꯝꯗꯒꯤ ꯃꯃꯥꯡꯒꯤ ꯃꯇꯝꯗ ꯑꯃꯨꯛꯇ ꯇꯥꯈꯤꯗ꯭ꯔꯤꯕ, ꯇꯥꯕꯗ ꯌꯥꯝꯅ ꯍꯩꯅꯗꯕ ꯌꯣꯡꯖꯥꯎꯅ ꯂꯥꯎ ꯈꯣꯡꯕꯒꯤ ꯃꯈꯣꯜ ꯑꯃꯈꯛ ꯇꯥꯔꯛꯂꯝꯃꯤ꯫ ꯈꯖꯤꯛ ꯈꯔꯥꯛꯀꯤ ꯌꯣꯡꯒ ꯅꯠꯇꯦ, ꯆꯥꯎꯈ꯭ꯔꯕ ꯌꯣꯡ ꯑꯃꯅ ꯃꯊꯕꯥꯛ ꯌꯩꯅ ꯂꯥꯎ ꯈꯣꯡꯂꯛꯄꯒꯤ ꯃꯈꯣꯜꯅꯤ ꯇꯥꯔꯛꯂꯤꯕ꯫ ꯀꯥꯔꯣꯡ ꯑꯃꯗꯤ ꯄꯧꯊꯥꯃꯩꯗꯨ ꯈꯪꯄ꯭ꯔꯦꯛ ꯈꯪ ꯃꯈꯣꯏ ꯌꯦꯅꯈꯥꯗ ꯊꯣꯛꯂꯒ ꯃꯅꯤꯡ ꯆꯤꯡ ꯑꯁꯣꯝꯗ ꯌꯦꯡꯉꯤ꯫ ꯃꯁꯛꯇꯤ ꯑꯃꯠꯇ ꯎꯗꯦ꯫ ꯄꯧꯊꯥꯃꯩꯅ, "ꯈꯨꯂꯥꯛꯄ, ꯀꯗꯥꯏꯗꯒꯤ ꯌꯣꯡꯖꯥꯎꯅꯣ ꯍꯧꯖꯤꯛꯀꯤꯗꯨꯕꯣ? ꯌꯣꯡꯗꯤ ꯌꯣꯡꯅꯤꯗꯀꯣ, ꯀꯟꯅ ꯂꯥꯎ ꯈꯣꯡꯗꯨꯅ ꯗꯨꯞ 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 ꯍꯥꯏꯗꯨꯅ ꯃꯈꯣꯜ ꯑꯃ ꯇꯥꯈ꯭ꯔꯤꯕꯗꯨꯕꯨ?" "ꯏꯕꯨꯡꯉꯣ ꯄꯧꯊꯥꯃꯩ, ꯑꯩꯈꯣꯏꯒꯤ ꯑꯁꯤꯗꯕꯨ ꯀꯗꯥꯏꯗꯒꯤ ꯌꯣꯡꯖꯥꯎ ꯂꯥꯛꯀꯗꯕꯅꯣꯅꯦ? ꯏꯃꯥꯅ ꯄꯣꯛꯄꯒꯤ ꯌꯣꯡꯖꯥꯎ ꯍꯥꯏꯔꯤꯕꯁꯤ ꯑꯩꯈꯣꯏ ꯇꯥꯏꯕꯪ ꯃꯤꯑꯣꯏꯕꯁꯤꯒꯨꯝ ꯆꯥꯎꯕ, ꯃꯁꯤ ꯐꯥꯎꯕ ꯇꯥꯡꯅ ꯊꯦꯡꯅꯈꯤ꯫ ꯑꯗꯨꯕꯨ ꯍꯧꯖꯤꯛ ꯇꯥꯈ꯭ꯔꯤꯕ ꯃꯈꯣꯜ ꯑꯗꯨꯗꯤ ꯑꯁꯨꯛꯀꯤ ꯃꯇꯤꯛ ꯍꯧꯈ꯭ꯔꯦ꯫ ꯑꯩꯈꯣꯏꯒꯤ ꯌꯨꯝꯁꯤꯃꯨꯛꯀ ꯆꯥꯎꯕ ꯌꯣꯡꯖꯥꯎꯅꯒ ꯂꯥꯎꯔꯛꯄ ꯃꯥꯟꯗ꯭ꯔꯣ? ꯋꯥꯈꯜ ꯍꯦꯟꯅ ꯈꯟꯖꯤꯜꯂꯨꯒꯅꯨ, ꯀꯗꯥꯏꯗꯒꯤ ꯌꯣꯡꯖꯥꯎꯅꯣꯗ? ꯂꯝꯂꯛꯀꯤ ꯁꯥ ꯀꯩꯅꯒ ꯂꯥꯎ ꯈꯣꯡꯕ ꯑꯣꯏꯔꯝꯒꯅꯤ꯫" "ꯅꯠꯇꯦ ꯈꯨꯂꯥꯛꯄ, ꯑꯗꯨꯝꯅ ꯂꯥꯏꯊꯣꯛꯄꯤꯒꯅꯨ꯫ ꯍꯧꯖꯤꯛꯀꯤ ꯃꯈꯣꯜꯗꯣ ꯌꯣꯡꯖꯥꯎꯅ ꯂꯥꯎ ꯈꯣꯡꯂꯛꯄꯒꯤ ꯃꯈꯣꯜꯅꯤꯗ꯫" ꯀꯥꯔꯣꯡꯒꯤ ꯃꯁꯥ ꯑꯁꯤ ꯑꯁꯨꯃꯛ ꯆꯤꯡꯅꯔꯛꯂꯦ꯫ ꯄꯧꯊꯥꯃꯩꯅꯒ ꯍꯥꯏꯔꯛꯄꯁꯤꯗ ꯌꯥꯏꯔꯝꯂꯦꯟꯒꯤ ꯑꯃꯥꯏꯕ ꯇꯣꯂꯦꯟ ꯑꯗꯨ ꯍꯜꯂꯛꯇꯨꯅ ꯇꯣꯉꯥꯟꯕ ꯂꯥꯡꯒꯣꯜ ꯂꯪꯗꯥꯏ ꯑꯃ ꯂꯧꯔꯒ ꯑꯃꯨꯛ ꯍꯧꯔꯛꯂꯤꯕ, ꯃꯍꯥꯛꯅ ꯇꯝꯅꯔꯥꯏ ꯄꯨꯔꯛꯂꯤꯕ ꯖꯥꯠꯂ ꯍꯥꯏꯅ ꯍꯟꯖꯤꯟ ꯍꯟꯖꯤꯟꯅ ꯉꯥꯏꯍꯥꯛ ꯉꯥꯏꯍꯥꯛ ꯀꯥꯟꯅꯔꯒ ꯃꯍꯥꯛ ꯃꯉꯥꯏꯔꯦ ꯍꯥꯏꯗꯨꯅ ꯎꯠꯊꯣꯛꯄꯒꯤ ꯃꯈꯣꯜ ꯇꯠꯇꯨꯅ ꯇꯥꯔꯤ꯫ ꯈꯨꯜ ꯑꯁꯤ ꯃꯅꯤꯡ ꯑꯁꯣꯝꯗ ꯂꯩꯔꯤꯕ ꯈꯥꯡꯄꯣꯛ ꯁꯪ ꯁꯥꯗꯨꯅ ꯂꯩꯔꯤꯕ ꯈꯨꯟꯖꯥ ꯃꯤꯌꯥꯝꯗꯨꯗꯤ ꯀꯤꯅꯔꯤ, ꯍꯥꯏꯕꯗꯤ ꯆꯤꯡ ꯑꯗꯨꯒ ꯌꯥꯝꯅ ꯅꯛꯅ ꯂꯩꯕꯅ ꯃꯔꯝ ꯑꯣꯏꯔꯒ꯫ ꯃꯈꯣꯏꯅꯁꯨ ꯌꯦꯡꯊꯣꯛꯂꯨꯕꯗ ꯎꯕ ꯅꯠꯇꯦ, ꯈꯥꯡꯄꯣꯛꯁꯤꯡꯗꯨꯒꯤ ꯆꯦꯞꯊꯔꯒ ꯌꯦꯡꯕꯗ ꯆꯥꯎꯔꯕ ꯆꯤꯡ ꯑꯗꯨꯒꯤ ꯆꯤꯡꯗꯣꯜ ꯑꯁꯣꯝꯗꯒꯤꯁꯨ ꯃꯥꯜꯂꯤ꯫ ꯀꯥꯔꯣꯡ ꯑꯗꯣ ꯃꯍꯥꯛ ꯃꯈꯨꯠꯇ ꯃꯅꯤꯌꯥꯏ ꯑꯣꯏꯕꯗꯣ ꯆꯦꯠꯅ ꯄꯥꯏꯗꯨꯅ ꯂꯩꯈ꯭ꯔꯦ꯫ ꯍꯣ ꯍꯥ ꯍꯥꯏꯔꯛꯂꯕꯁꯨ ꯃꯍꯥꯛꯀꯤ ꯊꯣꯛꯄ ꯑꯃ ꯇꯧꯔꯒ ꯈꯨꯟꯖꯥ ꯃꯤꯌꯥꯝ ꯑꯁꯤ ꯁꯣꯛꯇꯅꯕ ꯃꯁꯥꯅ ꯀꯟꯖꯅꯕꯒꯤꯗꯃꯛꯇ꯫ ꯃꯇꯝꯗꯤ ꯂꯦꯞꯄ ꯂꯩꯇꯅ ꯑꯗꯨꯃꯛ ꯆꯠꯈꯤ꯫ ꯅꯨꯃꯤꯗꯥꯡꯒꯤ ꯃꯇꯝ ꯊꯦꯡꯖꯤꯜꯂꯛꯂꯤ꯫ ꯆꯤꯡ ꯑꯗꯨꯒꯤ ꯃꯅꯥꯛ ꯈꯔ ꯅꯛꯂꯞꯅ ꯂꯩꯔꯤꯕ ꯈꯥꯡꯄꯣꯛ ꯁꯪꯁꯤꯡ ꯑꯗꯨꯗ ꯃꯤꯑꯣꯏꯁꯤꯡ ꯑꯗꯨ ꯂꯩꯕ ꯀꯤꯅꯕꯗꯒꯤ ꯂꯣꯠꯅ ꯐꯤꯌꯣꯝ ꯌꯣꯝꯂꯦ ꯍꯥꯏꯔꯒ ꯈꯨꯂꯥꯛꯄ ꯀꯥꯔꯣꯡꯒꯤ ꯃꯌꯨꯝꯗ ꯂꯥꯛꯂꯝꯃꯤ꯫ ꯑꯗꯨꯒ ꯁꯨꯃꯥꯡ ꯊꯦꯂꯣꯡ ꯑꯗꯨꯗ ꯃꯈꯣꯏ ꯉꯁꯤꯗꯤ ꯂꯦꯛꯆꯔꯒꯦ, ꯌꯥꯝꯅ ꯀꯤꯔꯦ, ꯑꯩꯈꯣꯏ ꯆꯤꯡꯈꯣꯡꯒ ꯅꯛꯅ ꯌꯨꯝ ꯂꯩꯕꯅꯤꯅ ꯍꯥꯏꯗꯅ ꯍꯥꯏꯔꯦ꯫ ꯀꯥꯔꯣꯡꯅꯁꯨ ꯌꯥꯔꯝꯃꯤ꯫ ꯎꯔꯨꯡ ꯀꯥꯡꯂꯨꯞꯀꯤ ꯃꯤꯑꯣꯏꯁꯨ ꯃꯔꯛ ꯑꯁꯤꯗ ꯌꯥꯎꯔꯤꯕꯅꯤ꯫ ꯂꯦꯞꯄ ꯂꯩꯇꯅ ꯑꯃꯨꯛ ꯑꯃꯨꯛ ꯍꯧꯅ ꯍꯧꯅꯁꯨ ꯈꯣꯡꯂꯛꯂꯤ꯫ ꯅꯣꯡꯆꯨꯞ ꯆꯤꯡ ꯑꯁꯣꯝꯗꯒꯤ ꯀꯥꯔꯣꯡꯅ ꯑꯩꯒꯤ ꯇꯣꯉꯥꯟꯕ ꯂꯥꯡꯂꯣꯟ ꯂꯥꯡꯒꯥꯏ ꯑꯃ ꯂꯧꯔꯒ ꯃꯁꯤ ꯆꯞ ꯆꯥꯅ ꯁꯥ ꯃꯌꯨꯝ ꯌꯥꯔꯨꯕꯅ ꯑꯐꯕ ꯑꯣꯏꯒꯅꯤ ꯍꯥꯏꯕꯁꯤ ꯑꯩꯒꯤ ꯊꯥꯖꯕꯅꯤ꯫ ꯁꯨꯡꯁꯣꯏ ꯁꯣꯏꯗꯅ ꯌꯥꯏꯔꯝꯂꯦꯟꯒꯤ ꯑꯃꯥꯏꯕ ꯇꯣꯂꯦꯟꯗꯤ ꯑꯣꯏꯔꯝꯒꯅꯤ꯫ ꯌꯣꯡꯖꯥꯎ ꯀꯥꯏꯗꯨꯗꯤ ꯑꯣꯏꯔꯝꯂꯔꯣꯏ, ꯁꯨꯡꯊꯥ ꯊꯥꯖꯗ꯭ꯔꯤ꯫ ꯇꯥꯏꯕꯪ ꯃꯤꯑꯣꯏꯕ ꯇꯥꯕ ꯈꯣꯜꯗ ꯑꯣꯟꯁꯤꯜꯂꯒ ꯌꯣꯡꯖꯥꯎ ꯑꯃꯅ ꯂꯥꯎꯔꯛꯀꯗꯕ ꯅꯠꯇꯦ, ꯑꯗꯨꯕꯨ ꯃꯈꯣꯜ ꯑꯁꯤꯒ ꯆꯥꯟꯅꯕ ꯁꯥ ꯃꯍꯛꯆꯥꯡ ꯆꯥꯎꯈ꯭ꯔꯕ ꯌꯣꯡꯖꯥꯎꯗꯤ ꯂꯩꯐꯝ ꯊꯣꯛꯇꯦ ꯃꯤꯔꯝꯂꯦꯟ ꯑꯁꯤꯗ꯫ ꯑꯗꯨ ꯑꯩꯅ ꯍꯧꯖꯤꯛ ꯃꯅꯤꯌꯥꯏ ꯑꯣꯏꯕ ꯁꯤꯖꯤꯟꯅꯔꯒ ꯇꯣꯉꯥꯟꯕ ꯂꯥꯡꯂꯣꯟ ꯂꯥꯡꯒꯥꯏ ꯑꯃ ꯂꯧꯔꯨꯔꯦ ꯍꯥꯏꯔꯕꯁꯨ, ꯑꯩꯉꯣꯟꯗ ꯑꯁꯣꯏꯕ ꯑꯄꯥꯕ ꯀꯌꯥ ꯂꯥꯛꯄ ꯌꯥꯏ꯫ ꯐꯔꯦ, ꯑꯩ ꯃꯇꯝ ꯅꯨꯃꯤꯠ ꯈꯔꯅꯤ ꯑꯁꯤꯒꯤ ꯃꯅꯨꯡꯗ ꯃꯁꯤ ꯐꯥꯎꯕ ꯈꯥꯡꯒꯦ ꯍꯥꯏꯔꯒ ꯏꯇꯥꯎ ꯑꯃꯥꯏꯕ ꯇꯣꯂꯦꯟꯒꯤ ꯈꯣꯡꯒꯨꯜ ꯈꯥ ꯂꯥꯏ ꯈꯪꯗꯨꯅ ꯑꯩꯅ ꯊꯤꯔꯨꯕꯁꯤꯅ ꯄꯨꯡꯐꯥ ꯍꯦꯛ ꯐꯔꯒꯅꯤ ꯍꯥꯏꯗꯨꯅ ꯀꯥꯔꯣꯡꯁꯨ ꯈꯜꯂꯝꯃꯤ꯫ ꯐꯅ ꯔꯥꯛ ꯀꯟꯅ ꯀꯟꯅ ꯂꯥꯎ ꯈꯣꯡꯂꯕꯁꯨ ꯊꯧꯑꯣꯏꯗꯕꯒꯤ ꯃꯑꯣꯡ ꯇꯧꯔꯕꯁꯨ ꯈꯨꯜ ꯑꯁꯤꯗꯒꯤ ꯋꯥꯡꯃ ꯂꯥꯟꯅ ꯈꯨꯟꯖꯥ ꯑꯃꯠꯇꯁꯨ ꯈꯨꯂꯥꯛꯄꯕꯨ ꯌꯥꯎꯅ ꯍꯦꯟꯗꯣꯛꯂꯝꯗꯦ ꯉꯁꯤꯒꯤ ꯅꯨꯃꯤꯠ ꯑꯁꯤꯗꯤ꯫ ꯅꯨꯃꯤꯗꯥꯡꯒꯤ ꯃꯇꯝ ꯊꯦꯡꯖꯤꯜꯂꯛꯏ꯫ ꯅꯥꯀꯜ ꯑꯃꯔꯣꯝꯗꯅ ꯁꯅꯥꯈꯣꯜ ꯂꯥꯏꯉꯝ ꯑꯗꯣ ꯑꯄꯤꯁꯤꯅꯥꯅ ꯍꯦꯛ ꯌꯥꯗꯗꯅ ꯌꯨꯝ ꯑꯁꯤꯒꯤ ꯑꯀꯣꯏꯕ ꯈꯨꯜ ꯑꯁꯤꯕꯨ ꯉꯥꯛ ꯁꯦꯟꯕ ꯃꯊꯟꯇ ꯂꯦꯞꯄ ꯌꯥꯔꯔꯣꯏ ꯍꯥꯏꯗꯨꯅ ꯑꯄꯤꯁꯤꯅꯥꯅ ꯊꯤꯡꯏ꯫ ꯑꯄꯤꯁꯤꯅꯥꯅꯁꯨ ꯀꯟꯅ ꯂꯥꯎꯕꯨ ꯈꯣꯡꯕꯨ ꯀꯞꯄꯨ ꯍꯥꯏꯖꯕꯗꯒꯤ ꯆꯨꯝꯊꯥꯡ ꯁꯤꯡꯉꯣꯏ ꯉꯥꯡꯉꯣꯏꯕ ꯑꯍꯜ ꯑꯁꯤꯅꯁꯨ, "ꯂꯥꯏꯉꯝ, ꯅꯪ ꯂꯦꯛꯄ ꯊꯣꯛꯂꯨꯔꯒꯅ ꯅꯁꯥꯗꯨ ꯈꯔ ꯐꯒꯠꯅꯕ ꯄꯣꯊꯥꯈꯣ" ꯍꯥꯏꯗꯨꯅ ꯍꯥꯏ꯫ ꯑꯗꯨꯒꯤ ꯃꯍꯨꯠꯇ ꯃꯁꯥ ꯃꯔꯨ ꯐꯕ ꯈꯨꯟꯖꯥ ꯅꯤꯄꯥ ꯈꯔ ꯃꯈꯨꯠꯇ ꯈꯨꯠꯆꯥꯒꯤ ꯈꯨꯠꯂꯥꯏ ꯄꯥꯏꯅꯔꯒ ꯌꯨꯝ ꯑꯅꯤ ꯑꯁꯤꯒꯤ ꯑꯀꯣꯏꯕꯗ ꯁꯪꯂꯤ꯫ ꯑꯇꯣꯞꯄ ꯌꯨꯝꯁꯤꯡꯗꯤ ꯁꯥꯕ ꯇꯪꯈꯥꯏ ꯌꯧꯁꯤꯟ, ꯁꯥꯕ ꯃꯄꯨꯡ ꯐꯥꯅ ꯂꯣꯏꯁꯤꯟꯗ꯭ꯔꯤꯕ ꯉꯥꯛꯇꯅꯤ꯫ ꯅꯨꯃꯤꯗꯥꯡꯒꯤ ꯊꯦꯡꯖꯤꯜꯂꯛꯂꯤꯕ ꯃꯈꯩ ꯅꯣꯡꯆꯨꯞ ꯆꯤꯡꯖꯥꯎ ꯑꯁꯣꯝꯗꯒꯤ ꯂꯝꯍꯨꯏꯅ ꯀꯟꯅ ꯀꯟꯅ ꯈꯣꯡꯕꯒꯤ ꯃꯈꯣꯜ, ꯁꯥꯃꯨꯅ ꯇꯦꯡꯊꯥꯅ ꯑꯣꯏꯅ ꯀꯞꯄꯒꯤ ꯃꯈꯣꯜꯗꯤ ꯇꯠꯇꯅ ꯇꯥꯔꯤ꯫ ꯁꯥꯃꯨ ꯂꯝꯆꯥ ꯀꯌꯥꯁꯨ ꯃꯔꯥꯡ ꯀꯥꯏꯅ ꯆꯤꯡ ꯑꯁꯤꯗ ꯂꯩꯕꯅꯤꯅ꯫ ꯑꯗꯨꯕꯨ ꯁꯥꯃꯨꯅ ꯀꯞꯂꯤꯕꯗꯨꯗꯤ ꯃꯈꯣꯏ ꯑꯀꯤꯕ ꯑꯃ ꯐꯪꯅ ꯃꯃꯤꯠꯇ ꯈꯣꯌꯨꯝ ꯐꯠꯇꯕꯁꯤꯡ ꯑꯗꯨ ꯎꯕꯗꯨꯅꯅꯤ꯫ ꯆꯤꯡꯃꯥꯏ ꯑꯁꯤꯕꯨ ꯊꯥꯗꯣꯛꯅ ꯃꯈꯣꯏ ꯁꯥꯃꯨꯁꯤꯡ ꯑꯗꯨꯁꯨ ꯌꯨꯝꯍꯣꯡꯒꯦ ꯆꯠꯀꯦ ꯍꯥꯏꯕꯁꯨ ꯉꯝꯗ꯭ꯔꯕꯅꯤ꯫ ꯇꯤꯟꯃꯨ ꯂꯥꯏꯃꯨ ꯑꯃꯗꯤ ꯃꯤꯐꯠꯇ ꯄꯥꯔꯤꯒꯤ ꯊꯋꯥꯏ ꯃꯤꯔꯦꯜ ꯑꯁꯤꯅ ꯃꯐꯝ ꯑꯁꯤꯗ ꯑꯗꯨꯃꯛ ꯈꯣꯡ ꯂꯦꯡꯕ ꯉꯝꯗꯅꯕ ꯐꯥꯖꯤꯜꯂꯒ ꯊꯝꯕꯒ ꯆꯞ ꯃꯥꯟꯅꯔꯕꯅꯤ꯫ ꯃꯤꯐꯠꯇ ꯄꯥꯔꯤꯒꯤ ꯊꯋꯥꯏ ꯃꯤꯔꯦꯜ ꯑꯗꯨꯅ ꯂꯥꯏ ꯄꯥꯔꯤ ꯑꯗꯨ ꯈꯥꯝꯂꯤ꯫ ꯅꯨꯃꯤꯠ ꯈꯔꯅꯤ ꯑꯁꯤ ꯂꯥꯏ ꯄꯥꯔꯤꯁꯤ ꯃꯍꯥꯛꯅ ꯈꯥꯝꯗꯨꯅꯇ ꯂꯩꯕꯅꯤ꯫ ꯂꯥꯏ ꯄꯥꯔꯤꯗꯤ ꯌꯥꯗ꯭ꯔꯦ, ꯂꯥꯏꯉꯝꯕꯨ ꯍꯥꯠꯂꯒꯅꯤ ꯍꯥꯏꯗꯨꯅ ꯃꯁꯤꯡꯀꯥ ꯐꯨꯗꯣꯛꯅ ꯃꯨꯛꯇꯨꯅ ꯂꯩꯈ꯭ꯔꯦ꯫ ꯂꯥꯏ ꯄꯥꯔꯤꯅ, "ꯑꯩ ꯇꯥꯏꯕꯪ ꯇꯝꯕ ꯑꯣꯏꯕꯣ, ꯃꯇꯥꯡ ꯃꯇꯝ ꯆꯥꯗ꯭ꯔꯦ, ꯃꯇꯥꯡ ꯃꯇꯝ ꯂꯩ꯫ ꯅꯪꯗꯤ ꯑꯩꯒꯤ ꯊꯋꯥꯏ ꯑꯁꯤꯅ ꯅꯪꯒꯤ ꯅꯁꯥꯗ ꯀꯥꯏꯗꯣꯡꯗ꯭ꯔꯕꯗꯤ ꯅꯪꯗꯤ ꯀꯔꯤꯁꯨ ꯂꯩꯇꯦ ꯂꯥꯏꯉꯝꯒꯤ ꯃꯈꯨꯠꯇꯗꯤ꯫ ꯅꯪꯒꯤ ꯅꯄꯥꯡꯒꯜ ꯑꯩꯅ ꯍꯥꯞꯅ, ꯅꯪꯒꯤ ꯅꯆꯤꯟꯖꯥꯛ ꯅꯊꯥ ꯑꯩꯒꯤ ꯆꯤꯡꯌꯥꯒꯤ ꯀꯣꯜ ꯑꯁꯤꯗ ꯍꯧꯔꯤꯕ ꯎꯍꯩ ꯋꯥꯍꯩ ꯀꯌꯥ ꯄꯤꯖꯔꯒ ꯊꯝꯂꯤꯕ, ꯃꯁꯤ ꯅꯪꯒꯤ ꯈꯨꯗꯣꯡꯆꯥꯕꯗꯨ ꯐꯪꯅꯕꯒꯤꯗꯃꯛꯇꯅꯤ꯫ ꯃꯇꯥꯡ ꯃꯇꯝ ꯆꯞ ꯆꯥꯕ ꯄꯨꯡꯖꯥ ꯑꯃꯗꯤ ꯉꯥꯏꯈꯣ꯫ ꯁꯨꯡꯁꯣꯏ ꯁꯣꯏꯗꯅ ꯂꯥꯏꯉꯝ ꯑꯁꯤꯕꯨ ꯑꯩꯈꯣꯏꯅ ꯈꯨꯗꯨꯝ ꯆꯟꯕ ꯉꯝꯒꯅꯤ꯫ ꯑꯩꯅ ꯄꯥꯝꯂꯤꯕꯗꯤ ꯂꯥꯏꯉꯝ ꯑꯃꯗꯤ ꯃꯄꯥ ꯇꯣꯂꯦꯟ, ꯃꯃꯥ ꯂꯨꯁꯤ, ꯃꯈꯣꯏ ꯑꯍꯨꯝꯕꯨ ꯄꯨꯂꯞ ꯆꯥꯕ ꯄꯥꯝꯃꯤ꯫ ꯃꯐꯝ ꯑꯁꯤꯗ ꯁꯨꯡꯁꯣꯏ ꯁꯣꯏꯗꯅ ꯑꯃꯥꯏꯕ ꯇꯣꯂꯦꯟ ꯑꯃꯗꯤ ꯂꯨꯁꯤ ꯑꯗꯨꯕꯨꯁꯨ ꯂꯥꯛꯅꯕ ꯑꯩꯅ ꯂꯝꯕꯤ ꯂꯩꯌꯥꯠꯇꯨꯅ ꯀꯟꯅ ꯍꯣꯠꯅꯒꯅꯤ꯫ ꯍꯦꯛꯇ ꯌꯥꯕ꯭ꯔꯅꯤ? ꯃꯈꯣꯏ ꯃꯄꯥ ꯃꯆꯥ ꯑꯩꯒꯤ ꯈꯨꯠꯇ ꯇꯨꯝꯗ꯭ꯔꯤ ꯐꯥꯎꯕꯗꯤ ꯑꯩꯗꯤ ꯐꯅ ꯁꯤꯔꯕꯁꯨ ꯑꯁꯤꯕ ꯀꯧꯕ ꯈꯣꯌꯨꯝ ꯂꯥꯏꯅ ꯃꯥꯏꯊꯤꯕ ꯄꯤꯕ ꯉꯝꯗꯕ ꯊꯋꯥꯏ ꯑꯃꯈꯛ꯫ ꯃꯃꯥꯡꯒꯤ ꯃꯇꯝꯗ ꯑꯃꯥꯏꯕ ꯇꯣꯂꯦꯟꯅ ꯑꯩ ꯇꯣꯉꯥꯟꯕ ꯂꯥꯡꯑꯣꯟ ꯂꯥꯡꯗꯥꯏꯁꯨ ꯑꯣꯜꯍꯟꯈ꯭ꯔꯕꯅꯤ, ꯑꯗꯨꯕꯨ ꯑꯩꯒꯤ ꯏꯇꯤꯛ ꯏꯍꯥꯏꯁꯤꯅ ꯀꯟꯃꯟꯈꯤꯕꯅ ꯄꯨꯝꯅꯃꯛ ꯅꯥꯊꯩꯔꯒ ꯍꯨ ꯂꯥꯎꯅ ꯑꯩꯒꯤ ꯂꯣꯛꯆꯞ ꯑꯁꯤꯗꯒꯤ ꯑꯃꯨꯛ ꯁꯥꯐꯣꯡꯂꯛꯅ ꯅꯧꯅ ꯂꯩꯔꯤꯕꯁꯤ꯫ ꯑꯃꯥꯏꯕ ꯇꯣꯂꯦꯟꯒꯤ ꯃꯐꯝꯗꯗꯤ ꯑꯩ ꯑꯁꯤ ꯁꯤꯈ꯭ꯔꯦ, ꯑꯩ ꯑꯁꯤ ꯇꯣꯉꯥꯟꯕ ꯂꯥꯡꯑꯣꯟ ꯂꯥꯡꯗꯥꯏ ꯑꯃ ꯂꯧꯈ꯭ꯔꯦ ꯍꯥꯏꯗꯨꯅꯗꯤ ꯈꯜꯂꯝꯒꯅꯤ꯫ ꯑꯗꯨꯕꯨ ꯃꯍꯥꯛꯅ ꯐꯅ ꯍꯥꯠꯂꯕꯁꯨ, ꯃꯍꯥꯛꯅ ꯐꯅ ꯑꯩꯕꯨ ꯃꯥꯏꯊꯤꯕ ꯄꯤꯔꯕꯁꯨ, ꯑꯩꯗꯤ ꯁꯤꯕ ꯀꯧꯕꯗꯤ ꯁꯨꯡꯅꯥꯏ ꯅꯥꯏꯔꯣꯏ꯫ ꯑꯩꯕꯨ ꯍꯥꯠꯀꯦ ꯍꯥꯏꯔꯕꯗꯤ ꯌꯦꯡꯉꯨ, ꯃꯁꯤꯒꯤ ꯂꯣꯛꯆꯞ ꯑꯁꯤꯒꯤ ꯃꯌꯥꯏ ꯆꯞ ꯆꯥꯅ ꯑꯩꯒꯤ ꯈꯣꯏꯗꯧ ꯃꯄꯥ ꯂꯩꯕꯅꯤ꯫ ꯂꯩꯕꯥꯛ ꯂꯩꯔꯣꯜ ꯅꯨꯡꯗ ꯃꯤꯍꯨꯜ ꯗꯪ ꯗꯪ ꯆꯣꯔꯅ ꯂꯩꯔꯣꯜ ꯅꯨꯡꯁꯤꯗꯒꯤ ꯅꯤꯡꯁꯥ ꯁꯣꯔ ꯍꯣꯟꯊꯣꯛꯅ ꯆꯤꯡ ꯑꯁꯤꯒ ꯇꯥꯏꯅꯅ ꯂꯩꯕꯅꯤ꯫ ꯃꯗꯨꯗ ꯑꯃꯥꯡ ꯑꯇꯥ ꯊꯣꯛꯍꯜꯂꯕ ꯃꯇꯝꯗ ꯑꯩꯒꯤ ꯑꯁꯤꯕ ꯍꯥꯏꯕꯗꯨ ꯑꯣꯏꯒꯗꯕꯅꯤ꯫ ꯃꯁꯤ ꯐꯥꯎꯕ ꯑꯃꯥꯏꯕ ꯇꯣꯂꯦꯟꯅ ꯈꯪꯖꯕ ꯅꯠꯇꯦ꯫ ꯑꯩꯗꯤ ꯆꯨꯝꯅꯒꯤ ꯊꯋꯥꯏ ꯅꯠꯇꯦ, ꯆꯥꯎꯔꯕ ꯅꯣꯡꯆꯨꯞ ꯆꯤꯡ ꯑꯁꯤ ꯃꯕꯨꯛ ꯃꯔꯥ ꯇꯞꯅ ꯂꯩꯈꯤꯕꯒꯨꯝ ꯑꯩꯒꯤ ꯊꯋꯥꯏ ꯃꯤꯔꯦꯜꯁꯨ ꯃꯍꯥꯛꯀ ꯏꯔꯣꯏꯗꯨꯅ ꯂꯩꯈ꯭ꯔꯕꯅꯤ꯫ ꯆꯤꯡ ꯑꯁꯤꯅ ꯑꯩꯒꯤ ꯊꯋꯥꯏꯅꯤ ꯍꯥꯏꯕꯁꯨ ꯌꯥꯏ" ꯍꯥꯏꯅ ꯅꯣꯛꯂꯤ ꯐꯠꯇ ꯄꯥꯔꯤꯒꯤ ꯊꯋꯥꯏ ꯃꯤꯔꯦꯜꯗꯣ꯫ ꯑꯗꯨꯕꯨ ꯂꯥꯏ ꯄꯥꯔꯤ ꯃꯗꯨꯒ ꯆꯪꯗꯦ꯫ ꯂꯥꯏꯉꯝ ꯑꯁꯤꯕꯨ ꯃꯍꯥꯛꯅ ꯃꯥꯏꯊꯤꯕ ꯄꯤꯅꯤꯡꯕꯅ ꯃꯈꯧꯔꯤ ꯁꯔꯝꯗꯣ ꯃꯦꯠꯂꯒ ꯍꯥꯠꯅꯤꯡꯕꯁꯤꯅ ꯂꯣꯏꯔꯦ꯫ ꯃꯍꯥꯛꯅ ꯍꯥꯠꯅꯤꯡꯂꯤꯕꯗꯤ ꯂꯥꯏꯉꯝ ꯑꯁꯤ ꯈꯛꯇꯅꯤ꯫ ꯃꯤ ꯐꯠꯇ ꯄꯥꯔꯤꯒꯤ ꯊꯋꯥꯏ ꯃꯤꯔꯦꯜꯅ ꯂꯥꯏꯉꯝ ꯃꯈꯣꯏꯒꯤ ꯏꯃꯨꯡ ꯃꯅꯨꯡ ꯇꯨꯝꯅ ꯍꯥꯠꯄꯗꯨꯅꯤ ꯄꯥꯝꯂꯤꯕ꯫ ꯇꯤꯟꯃꯨ ꯂꯥꯏꯃꯨ 14 ꯑꯗꯨꯅꯁꯨ ꯍꯦꯂꯥꯕ ꯌꯥꯗꯦ꯫ ꯆꯥꯒꯗꯕꯒꯤ ꯇꯥꯏꯕꯪ ꯃꯤꯑꯣꯏꯕ ꯂꯩꯕ ꯃꯥꯏꯀꯩ ꯑꯁꯣꯝꯗ ꯄꯥꯏꯒꯗꯕꯒꯤ, ꯆꯠꯀꯗꯕꯒꯤ ꯍꯣꯠꯅꯗꯨꯅꯇ ꯂꯩ꯫ ꯃꯤ ꯐꯠꯇ ꯄꯥꯔꯤꯒꯤ ꯊꯋꯥꯏ ꯃꯤꯔꯦꯜ ꯑꯁꯤꯅ ꯃꯍꯥꯛꯅ ꯈꯥꯝꯂꯤꯕ, "ꯆꯠꯄ ꯌꯥꯈꯤꯔꯣꯏ, ꯉꯥꯏꯈꯣ" ꯍꯥꯏꯗꯨꯅ ꯃꯍꯥꯛꯅ ꯐꯥꯖꯤꯟ ꯄꯨꯟꯁꯤꯟꯗꯨꯅ ꯊꯝꯂꯤꯕꯅꯤ꯫ ꯃꯇꯝꯗꯤ ꯂꯦꯞꯄ ꯂꯩꯇꯅ ꯑꯗꯨꯃꯛ ꯆꯠꯈꯤ꯫ ꯑꯍꯤꯡ ꯆꯕꯨꯛꯀꯤ ꯃꯇꯝ ꯍꯥꯏꯕꯗꯨ ꯑꯣꯏꯁꯤꯜꯂꯛꯂꯤ꯫ ꯑꯍꯤꯡ ꯆꯕꯨꯛꯀꯤ ꯃꯇꯝ ꯑꯁꯤꯗ ꯃꯈꯣꯏ ꯈꯨꯜ ꯑꯁꯤꯕꯨ ꯉꯥꯛꯂꯤꯕ ꯅꯤꯄꯥ ꯅꯍꯥ ꯃꯁꯥ ꯃꯔꯨ ꯐꯕꯁꯤꯡ ꯑꯗꯨ ꯊꯑꯣꯏꯅꯗꯕꯒꯤ ꯃꯑꯣꯡꯗ ꯌꯨꯝ ꯑꯅꯤꯗꯨꯒꯤ ꯌꯦꯅꯈꯥ ꯂꯨꯈꯥꯗ ꯉꯥꯊ ꯉꯥꯊꯗꯅ ꯈ꯭ꯔꯣꯛ ꯈ꯭ꯔꯣꯛ ꯉꯥꯈꯣꯛꯅ ꯇꯨꯝꯃꯒ ꯂꯩꯔꯦ꯫ ꯃꯈꯣꯏꯅ ꯄꯥꯏꯔꯝꯕ ꯈꯨꯠꯂꯥꯏꯗꯨꯕꯨ ꯂꯥꯛ ꯂꯥꯛꯇꯅ ꯂꯪꯊꯣꯛꯂꯒ ꯃꯐꯝ ꯆꯥꯗꯕꯤꯗ ꯄꯨꯡꯊꯝ ꯃꯊꯪ꯫ ꯃꯁꯤ ꯄꯨꯝꯅꯃꯛꯁꯤ ꯌꯨꯝ ꯑꯗꯨꯗ ꯂꯩꯔꯤꯕ ꯆꯨꯝꯊꯥꯡ ꯆꯤꯡꯉꯣꯏ ꯉꯥꯡꯉꯣꯏꯕ ꯑꯍꯜ ꯑꯗꯨꯅ ꯈꯪꯂꯦ꯫ ꯃꯈꯣꯏꯅ ꯑꯁꯨꯛ ꯊꯧꯁꯥꯗꯕꯗꯤ ꯆꯞ ꯆꯥꯅ ꯑꯩꯅ ꯃꯇꯤꯛ ꯊꯣꯛꯅ ꯂꯥꯛꯅꯒꯦꯗꯣ꯫ ꯃꯈꯣꯏꯅ ꯊꯑꯣꯏ ꯎꯁꯤꯠꯇꯕ ꯌꯥꯕ꯭ꯔꯅꯤ? ꯈꯨꯜꯒꯤ ꯈꯨꯂꯥꯛꯄꯁꯤꯅ ꯅꯨꯃꯤꯠ ꯀꯌꯥꯅꯤ ꯇꯨꯝꯗ ꯆꯥꯗꯕ ꯃꯈꯩ ꯌꯨꯝ ꯑꯅꯤ ꯑꯁꯤꯒꯤ ꯑꯀꯣꯏꯕꯗ ꯁꯪꯕꯗꯤ ꯉꯝꯂꯒ ꯃꯈꯣꯏꯅ ꯉꯁꯤ ꯅꯣꯡꯃꯇꯪ ꯁꯪꯕꯗ ꯃꯈꯨꯠꯇꯒꯤ ꯈꯨꯠꯂꯥꯏ ꯊꯥꯅ ꯊꯧꯁꯥ ꯋꯥꯁꯥꯗꯅ ꯎꯏꯗꯨꯅ ꯂꯩꯕꯗꯤ ꯀꯔꯤꯒꯤ ꯑꯩꯅ ꯎꯔꯣꯏ? ꯃꯤꯠꯇꯪ ꯎꯏꯁꯤꯟꯕꯗ ꯂꯣꯏꯅ ꯎꯕ ꯉꯥꯛꯇꯅꯤ꯫ ꯑꯩꯅꯗꯤ ꯑꯁꯣꯝꯗ ꯃꯤꯐꯠꯇ ꯄꯥꯔꯤ ꯊꯋꯥꯏ ꯃꯤꯔꯦꯜ ꯂꯥꯏ ꯄꯥꯔꯤ ꯃꯈꯣꯏ ꯑꯅꯤꯅ ꯀꯔꯤꯕꯨ ꯇꯧꯔꯛꯀꯗꯒꯦ ꯍꯥꯏꯗꯨꯅ ꯄꯥꯈꯠꯂꯤ꯫ ꯑꯗꯨꯒ ꯃꯈꯣꯏꯅ ꯊꯧꯁꯥꯗꯕ ꯈꯪꯒꯅꯤꯗꯣ ꯉꯁꯤꯗꯤ ꯍꯥꯏꯗꯅ ꯑꯍꯜꯒꯤ ꯃꯇꯝ ꯑꯣꯏꯔꯕ ꯍꯅꯨꯕꯗꯣ ꯃꯃꯤꯠ ꯆꯦꯠꯅ ꯎꯏꯁꯤꯟꯈ꯭ꯔꯦ꯫ ꯀꯔꯤꯒꯨꯝꯕ ꯑꯃ ꯑꯣꯏꯍꯜꯂꯛꯀꯗꯕꯒꯤ ꯃꯑꯣꯡꯗ ꯃꯍꯥꯛꯅ ꯃꯃꯤꯠ ꯆꯦꯠꯅ ꯎꯏꯁꯟꯅ ꯃꯆꯤꯜꯗ ꯀꯔꯤꯒꯨꯝꯕ ꯈꯔ ꯃꯨꯔꯨꯝ ꯃꯨꯔꯨꯝ ꯁꯣꯟꯈꯤꯕꯁꯤ ꯑꯔꯥꯏꯕ ꯅꯠꯇꯦ꯫ ꯇꯤꯟꯃꯨ ꯐꯠꯇꯕ ꯂꯥꯏꯃꯨ ꯐꯠꯇꯕ ꯀꯧꯕꯗꯤ ꯌꯥꯝꯅ ꯂꯥꯏ꯫ ꯂꯣꯏꯁꯤꯟꯕ, ꯃꯈꯣꯏꯕꯨ ꯃꯔꯨ ꯃꯔꯥ ꯐꯨꯛꯅ ꯃꯥꯡꯍꯟꯕ ꯍꯥꯏꯕꯗꯨꯅ ꯌꯥꯝꯅ ꯂꯨꯔꯤꯕ꯫ ꯑꯁꯤꯒꯨꯝꯅ ꯆꯨꯝꯊꯥꯡ ꯆꯤꯡꯉꯣꯏ ꯉꯥꯡꯉꯣꯏꯕ ꯃꯍꯥꯛꯀꯤ ꯃꯆꯤꯜꯗꯒꯤꯁꯨ ꯇꯔꯥꯏ ꯇꯔꯥꯏꯅ ꯂꯥꯏꯁꯣꯟ ꯂꯩꯋꯥ ꯀꯌꯥ ꯁꯣꯟꯅ ꯅꯣꯡꯆꯨꯞ ꯆꯤꯡ ꯑꯁꯣꯝꯗ ꯂꯩꯔꯤꯕ ꯇꯤꯟꯃꯨ ꯂꯥꯏꯃꯨꯁꯤꯡ ꯑꯗꯨ ꯀꯨ ꯀꯨ ꯂꯥꯛꯂꯣ ꯍꯥꯏꯗꯨꯅ ꯀꯧꯔꯔꯤ꯫ ꯌꯨꯝ ꯑꯅꯤꯁꯤꯕꯨ ꯉꯥꯛꯂꯤꯕ ꯃꯁꯥ ꯃꯎ ꯐꯔꯕ ꯃꯈꯣꯏꯁꯤꯡ ꯑꯁꯤꯕꯨ ꯆꯞ ꯆꯥꯅ ꯋꯥꯔꯛ ꯋꯥꯇꯦꯝ ꯍꯜꯂꯒꯦ ꯍꯥꯏꯕꯒꯤ ꯃꯊꯥꯒꯨꯝꯅ ꯃꯤꯠꯅ ꯀꯨꯞꯄꯗ ꯂꯥꯏ ꯄꯔꯤꯒꯤ ꯃꯅꯥꯛꯇ ꯀꯣꯏꯅ ꯂꯩꯔꯝꯕ ꯇꯤꯟꯃꯨ ꯐꯠꯇꯕ ꯂꯥꯏꯃꯨ ꯐꯠꯇꯕ ꯃꯈꯣꯏ 14 ꯑꯗꯨ ꯁꯅꯥꯈꯣꯜꯒꯤ ꯃꯥꯏꯀꯩ ꯇꯝꯅ ꯄꯥꯏꯈ꯭ꯔꯦ꯫ ꯃꯀꯧ ꯊꯣꯛꯅ ꯂꯥꯛꯂꯣ ꯍꯥꯏꯗꯅ ꯀꯧꯔꯛꯂꯕꯅꯤꯅ ꯑꯃꯥꯏ ꯂꯣꯟ ꯉꯥꯡꯅ, ꯑꯩꯅ ꯈꯥꯝꯕꯗ ꯌꯥꯗꯗꯅ ꯃꯈꯣꯏꯒꯤ ꯃꯊ꯭ꯋꯥꯏ ꯃꯤꯔꯦꯜꯕꯨ ꯀꯧꯔꯛꯂꯕꯅꯤꯅ ꯆꯠꯈ꯭ꯔꯦꯗꯅ 14ꯁꯦ ꯃꯈꯣꯏꯒꯤ ꯊꯣꯛꯄ ꯇꯧꯖꯔꯒꯁꯅꯨ꯫ ꯑꯗꯨꯕꯨ ꯂꯥꯏ ꯄꯔꯤ, ꯅꯪꯗꯤ ꯆꯠꯄ ꯌꯥꯔꯣꯏ꯫ ꯃꯇꯥꯡ ꯆꯥꯗꯅ ꯅꯍꯥꯛ ꯊꯋꯥꯏ ꯃꯥꯡꯈꯤꯕ ꯇꯥꯔꯕꯗꯤ ꯑꯩꯅ ꯅꯤꯡꯖꯔꯤꯕ ꯄꯨꯝꯅꯃꯛ ꯄꯨꯡꯀꯥꯏ ꯀꯥꯏꯔꯒꯅꯤ꯫ ꯅꯪꯒꯤ ꯅꯄꯥꯡꯒꯜ, ꯅꯪꯒꯤ ꯅꯇꯤꯛ ꯅꯊꯧꯅꯥ ꯑꯗꯨꯒꯤ ꯃꯇꯦꯡꯅ ꯑꯩꯅ ꯃꯈꯣꯏ ꯏꯃꯨꯡ ꯃꯅꯨꯡꯁꯤꯕꯨ ꯇꯨꯝꯅ ꯍꯥꯠꯄ ꯉꯝꯒꯗꯧꯔꯤꯕꯅꯤ꯫ ꯍꯥꯟꯅꯒꯨꯝꯅ ꯃꯈꯣꯏꯒꯤ ꯁꯅꯥ ꯈꯨꯜ ꯑꯁꯤ ꯑꯩꯒꯤ ꯏꯔꯝꯗꯝ ꯑꯩꯅ ꯁꯥꯟꯅꯅꯤꯡ ꯃꯑꯣꯡꯗ ꯁꯥꯟꯅꯕ ꯌꯥꯔꯒꯗꯕꯅꯤ꯫ ꯑꯗꯨꯕꯨ ꯂꯥꯏ ꯄꯔꯤꯗꯤ ꯁꯅꯥꯈꯣꯜ ꯃꯥꯏꯀꯩ ꯆꯠꯅꯤꯡꯕꯅ ꯃꯍꯥꯛꯇꯤ ꯉꯥꯏ ꯉꯝꯗ꯭ꯔꯦ꯫ ꯃꯃꯥꯡꯒꯤ ꯃꯇꯝꯗ ꯅꯨꯡꯁꯤ ꯆꯥꯟꯅꯅ ꯂꯩꯔꯝꯕ ꯃꯍꯥꯛꯀꯤ ꯃꯈꯨꯜ ꯐꯥꯎꯕ ꯄꯨꯡꯃꯥꯡ ꯃꯥꯡ ꯇꯥꯛꯈ꯭ꯔꯤꯕ ꯂꯥꯏꯉꯝꯗ ꯇꯥꯏꯅꯔꯤꯕꯁꯦ ꯍꯤꯡꯁꯥ ꯌꯥꯏꯇꯝꯕꯁꯤꯡꯅ ꯃꯥꯡꯍꯟꯈꯤꯕꯅ ꯍꯥꯏꯕꯗꯨ ꯈꯪꯗꯕ ꯃꯈꯩ ꯇꯤꯟꯃꯨ ꯂꯥꯏꯃꯨ 14 ꯑꯗꯨ ꯂꯥꯛꯂꯤ꯫ ꯅꯨꯡꯁꯤꯠ ꯑꯁꯥꯕꯒ ꯁꯤꯠꯅ ꯃꯈꯣꯏ ꯂꯥꯛꯀꯅꯤ ꯍꯥꯏꯗꯨꯅ ꯁꯃꯤꯟꯒ ꯄꯤꯈ꯭ꯔꯤꯕ ꯅꯤꯄꯥ ꯃꯈꯣꯏ ꯈꯔ ꯑꯗꯨꯅꯗꯤ ꯀꯔꯤꯁꯨ ꯊꯧꯁꯥꯔꯝꯗꯦ꯫ ꯃꯈꯣꯏ ꯇꯔꯨꯛꯅꯤ ꯂꯦꯛꯂꯤꯕꯗꯨ꯫ ꯌꯨꯝ ꯑꯗꯨꯒꯤ ꯑꯀꯣꯏꯕꯗ ꯎꯏ ꯎꯏꯗꯅ ꯐꯛꯂꯥꯡꯗ ꯉꯥꯊꯔꯒ ꯂꯣꯏꯅ ꯂꯩꯈ꯭ꯔꯦ꯫ ꯇꯤꯟꯃꯨ ꯐꯠꯇꯕ ꯂꯥꯏꯃꯨ ꯐꯠꯇꯕ ꯃꯈꯣꯏ 14 ꯑꯗꯨꯅ ꯅꯤꯄꯥ ꯇꯔꯨꯛ ꯑꯗꯨꯒꯤ ꯁꯥꯃ ꯍꯛꯆꯥꯡꯗ ꯄꯨꯀꯣꯏ ꯀꯣꯏꯁꯤꯟꯅ ꯅꯥꯎꯁꯨꯝ ꯑꯣꯏꯅ ꯁꯨꯝꯈ꯭ꯔꯕ ꯑꯣꯏ꯫ ꯃꯈꯣꯏꯁꯤꯡꯒꯤ ꯃꯁꯥꯁꯦ ꯇꯨꯝꯂꯤ ꯍꯤꯞꯂꯤ ꯍꯥꯏꯕꯗꯣ ꯃꯗꯨ ꯃꯁꯥꯅ ꯈꯪꯖꯗꯕ ꯃꯈꯩ ꯃꯈꯣꯡ ꯅꯥꯝꯃ ꯅꯥꯝꯃ ꯄꯥꯏꯔꯒ ꯂꯥꯛ ꯂꯥꯛꯇꯨꯅ ꯁꯣꯔꯣ ꯁꯣꯔꯣ ꯃꯅꯤꯡ ꯑꯁꯣꯝꯗ ꯆꯤꯡꯏ꯫ ꯇꯥꯏꯕꯪ ꯍꯛꯆꯥꯡ ꯅꯤꯄꯥꯁꯤꯡ ꯑꯗꯨ ꯃꯁꯥ ꯂꯥꯛ ꯂꯥꯛꯇꯨꯅ ꯀꯔꯤꯒꯨꯝꯕ ꯑꯃꯅ ꯆꯤꯡꯕꯒꯨꯝ ꯇꯧꯔꯛꯄꯁꯤꯗ ꯃꯃꯤꯠ ꯈꯪꯁꯤꯡ ꯁꯤꯡꯅ ꯃꯃꯤꯠ ꯄꯥꯡꯊꯣꯔꯛꯄꯗꯗꯤ ꯌꯦꯡꯕꯗ ꯌꯦꯡꯍꯩꯗꯕ, ꯃꯀꯣꯛ ꯃꯔꯨ ꯃꯦꯟ ꯃꯥꯟ ꯇꯥꯗꯕ, ꯃꯈꯨꯠ ꯃꯁꯥ ꯇꯦꯛꯂꯤꯕ꯭ꯔꯥ ꯄꯥꯜꯂꯤꯕ꯭ꯔꯥ ꯈꯪꯗꯕ, ꯃꯃꯤꯠꯅ ꯈꯔꯨꯡ ꯆꯐꯨꯃꯨꯛ ꯍꯦꯛ ꯂꯥꯎꯕ, ꯇꯤꯟꯃꯨ ꯐꯠꯇꯕ ꯂꯥꯏꯃꯨ ꯐꯠꯇꯕꯁꯤꯡꯅ ꯃꯈꯣꯡ ꯃꯈꯨꯠ ꯄꯥꯏꯔꯒ ꯆꯤꯡꯂꯝꯂꯤꯕꯗꯨ ꯎꯔꯦ꯫ "ꯏꯃꯥ!" ꯍꯥꯏꯗꯨꯅ ꯂꯥꯎ ꯈꯣꯡꯏ꯫ ꯃꯈꯣꯡ ꯃꯈꯨꯠꯇ ꯐ꯭ꯔꯤꯡ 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 ꯍꯦꯛ ꯀꯥꯎꯊꯣꯛꯏ꯫ ꯃꯈꯣꯏꯒꯤ ꯇꯤꯃꯦꯟꯇ ꯈꯨꯠꯁꯨ ꯊꯥꯡꯁꯤꯡ ꯇꯥ ꯇꯥꯗꯅ ꯂꯩ꯫ ꯇꯥꯞ ꯇꯥꯞ ꯄꯥꯏꯔꯒ ꯃꯈꯣꯏꯒꯤ ꯃꯅꯥꯛꯇ ꯍꯧꯖꯤꯛꯇ ꯃꯈꯣꯡ ꯃꯈꯨꯠ ꯄꯥꯏꯅ ꯆꯤꯡꯂꯝꯂꯤꯕꯗꯨꯕꯨ ꯃꯗꯨꯒꯤ ꯃꯥꯏꯀꯩꯗꯅ ꯇꯤꯃꯦꯟꯇ ꯊꯥꯡꯁꯤꯡ ꯑꯗꯨꯅ ꯍꯨꯔꯨ ꯇꯛ꯫ ꯈꯨꯗꯛꯇ ꯃꯩꯔꯥꯒ ꯆꯨꯈꯠꯅꯔꯛꯇꯨꯅ ꯌꯨꯝ ꯁꯪꯂꯤꯕ ꯃꯈꯣꯏꯁꯤꯡ ꯑꯗꯨ ꯑꯃꯒꯤ ꯃꯅꯥꯛꯇ ꯑꯃ ꯆꯪꯁꯤꯟꯅꯔꯒ ꯄꯨꯂꯞ ꯆꯣꯡꯁꯤꯟꯅꯔꯒ ꯂꯩꯔꯦ꯫ ꯑꯁꯨꯝꯅ ꯇꯧꯕꯗꯒꯤ ꯇꯤꯟꯃꯨ ꯐꯠꯇꯕ ꯂꯥꯏꯃꯨ ꯐꯠꯇꯕꯁꯤꯡ ꯑꯗꯨ ꯆꯦꯡꯃꯥꯡ ꯑꯃꯨꯛ ꯃꯥꯡꯈ꯭ꯔꯦ꯫ ꯑꯁ, ꯁꯤꯔꯝꯒꯅꯤꯗ, ꯁꯤꯔꯝꯒꯅꯤꯗ꯫ ꯈꯣꯌꯨꯝ ꯐꯠꯇꯕꯗꯤ ꯁꯥꯐꯣꯡꯉꯤꯗꯅ꯫ ꯑꯁ, ꯅꯈꯣꯏꯗꯤ ꯃꯁꯛ ꯃꯁꯛ ꯎꯍꯧꯕ꯭ꯔꯥ? ꯑꯩꯗꯤ ꯐꯖꯅ ꯎꯍꯧꯏ꯫ ꯃꯃꯤꯠꯇꯨꯅ ꯅꯥꯝꯃ ꯈꯔꯨꯡ ꯂꯥꯎꯏ, ꯑꯗꯨꯒ ꯅꯥꯝꯃꯅ ꯃꯃꯤꯠ ꯀꯣꯊꯣꯛꯈꯤꯕꯒꯨꯝ ꯃꯃꯤꯠ ꯃꯤꯄꯥꯟ ꯑꯅꯤꯗꯨ ꯁꯝꯖꯤꯟꯅꯔꯒ ꯂꯩ꯫ ꯃꯌꯥ ꯑꯗꯨꯅ ꯑꯁ ꯃꯈ꯭ꯌꯥꯠ ꯏꯁꯥꯡ ꯁꯥꯡꯅ ꯀꯤꯕꯨ ꯀꯤꯖꯩ꯫ ꯅꯈꯣꯏꯕꯨ ꯄꯜꯂꯒꯅꯨ ꯍꯥꯏꯕꯅꯤ꯫ ꯑꯩ ꯃꯇꯨꯡ ꯑꯃꯨꯛ ꯍꯟꯅ ꯇꯨꯝꯖꯔꯔꯣꯏ꯫ ꯑꯩ ꯀꯤꯕꯅ ꯏꯁꯥꯁꯤ ꯀꯩꯅꯣꯝ ꯇꯧꯔꯦ ꯍꯥꯏꯗꯅ ꯍꯥꯏꯅꯩ꯫ ꯃꯈꯣꯏꯁꯨ ꯇꯤꯟꯃꯨ ꯐꯠꯇꯕ ꯂꯥꯏꯃꯨ ꯐꯠꯇꯕ ꯑꯣꯏꯔꯕꯁꯨ ꯇꯥꯏꯕꯪ ꯃꯤ ꯑꯍꯤꯡꯕꯁꯤꯕꯨ ꯃꯈꯣꯏꯅ ꯁꯥꯟꯅꯅꯤꯡ ꯃꯑꯣꯡꯗ ꯁꯥꯟꯅꯕ, ꯃꯈꯣꯏꯅ ꯂꯥꯛꯅꯅꯤꯡ ꯃꯑꯣꯡꯗ ꯂꯥꯛꯅꯕ ꯉꯝꯗꯦ꯫ ꯃꯈꯣꯏꯅ ꯉꯝꯕ ꯍꯥꯏꯕꯕꯨ ꯃꯈꯣꯏꯒꯤ ꯂꯨꯆꯤꯡ ꯄꯨꯔꯦꯜ ꯑꯣꯏꯔꯤꯕ ꯃꯤꯐꯠꯇ ꯄꯥꯔꯤꯅ ꯃꯈꯣꯏꯒ ꯂꯣꯏꯅꯗꯨꯅ ꯂꯥꯛꯄ ꯃꯇꯝꯗꯗꯤ ꯃꯈꯣꯏꯅ ꯇꯧꯅꯤꯡꯕ ꯀꯨꯁꯤ ꯃꯄꯥꯡꯒꯜ ꯂꯩꯅ ꯇꯧꯕ ꯉꯝꯃꯤ꯫ ꯑꯍꯜ ꯑꯗꯨꯅ ꯏꯃꯨꯡ ꯑꯗꯣꯝꯗ "ꯈꯪꯂꯕ꯭ꯔꯗꯣ ꯅꯈꯣꯏ?" ꯍꯥꯏꯗꯨꯅ ꯃꯈ꯭ꯌꯥ ꯁꯤꯠꯂꯤ꯫ ꯊꯧꯁꯥ ꯋꯥꯁꯥꯗꯕ ꯇꯧ ꯈꯣꯠꯇꯅ ꯌꯨꯝ ꯉꯥꯛꯂꯒ ꯎꯏ ꯎꯏꯗꯅ ꯂꯩꯊꯣꯛꯄ꯫ ꯍꯌꯦꯡꯁꯨ ꯅꯈꯣꯏ ꯉꯥꯛꯍꯟꯒꯅꯤ ꯑꯩꯅ꯫ ꯑꯁꯨꯝꯅ ꯑꯍꯜ ꯑꯗꯨꯅ ꯅꯤꯄꯥ ꯃꯈꯣꯏ ꯎꯏꯔꯨꯝ ꯎꯏꯔꯨꯝ ꯇꯧꯅ ꯊꯧꯁꯥ ꯋꯥꯁꯥꯔꯝꯗꯕꯁꯤꯡ ꯑꯗꯨ ꯃꯇꯤꯛ ꯊꯣꯛꯅ ꯂꯥꯛꯅꯔꯝꯃꯤ꯫ ꯇꯤꯟꯃꯨ ꯐꯠꯇꯕ ꯂꯥꯏꯃꯨ ꯐꯠꯇꯕꯁꯤꯡ ꯑꯗꯨꯁꯨ ꯍꯥ ꯀꯥ ꯂꯥꯎꯅ ꯅꯣꯛꯈꯤꯗꯅ ꯅꯣꯡꯉꯥꯟꯗ꯭ꯔꯤ ꯐꯥꯎꯕ ꯌꯨꯝ ꯑꯅꯤ ꯑꯁꯤꯒꯤ ꯑꯀꯣꯏꯕꯗ ꯄꯥꯏꯗꯨꯅ ꯂꯩ꯫ ꯅꯤꯄꯥꯁꯤꯡ ꯑꯗꯨꯒꯤ ꯃꯅꯥꯛꯇ ꯆꯪꯂꯛꯄꯗꯤ ꯉꯝꯗ ꯃꯩꯕꯨꯜꯒ ꯃꯩꯕꯨꯜꯒ ꯌꯥꯎꯅ ꯃꯈꯨꯠꯇ ꯈꯨꯠꯁꯨ ꯈꯨꯠꯂꯥꯏ ꯀꯌꯥ ꯄꯥꯏꯔꯒ ꯂꯩꯕꯗꯨꯅ ꯃꯔꯝ ꯑꯣꯏꯔꯒ ꯅꯣꯡꯉꯥꯜꯂꯝꯗꯥꯏꯒꯤ ꯄꯨꯡꯖꯥ ꯌꯧꯁꯤꯜꯂꯛꯂꯤ꯫ ꯑꯁꯣꯝꯅ ꯇꯝꯌꯥꯊꯦꯜ ꯈꯨꯜꯗ ꯑꯀꯤꯕꯒꯤ ꯃꯁꯛ ꯐꯪꯅ ꯌꯣꯡꯖꯥꯎ ꯑꯗꯨꯅ ꯆꯤꯡꯃꯥꯏꯗꯒꯤ ꯗꯝ ꯗꯝ ꯊꯤꯟꯅ ꯍꯦꯛꯇꯃꯛ ꯃꯍꯥꯛ ꯃꯉꯥꯏꯔꯦ ꯍꯥꯏꯕꯒꯤ ꯃꯇꯥꯒꯨꯝ ꯇꯧꯔꯝꯕꯁꯤꯡ ꯑꯗꯣ ꯅꯣꯡꯉꯥꯜꯂꯝꯗꯥꯏ ꯃꯇꯝ ꯑꯁꯤꯗ ꯈꯛ ꯂꯦꯞꯈꯤ꯫ ꯀꯥꯔꯣꯡ ꯑꯗꯨꯗꯤ ꯑꯍꯤꯡ ꯁꯨꯡꯇꯨꯝ ꯇꯨꯝꯗ꯭ꯔꯕꯅꯤ꯫ ꯄꯥꯎꯊꯥꯃꯩꯁꯨ ꯑꯊꯦꯜ ꯂꯥꯡꯉ ꯃꯈꯣꯏꯁꯨ ꯃꯉꯥꯏꯔꯦ꯫ ꯏꯕꯨꯡꯉꯣ ꯄꯥꯎꯊꯥꯃꯩ, ꯅꯈꯣꯏꯅ ꯁꯤꯜ ꯂꯥꯡꯂꯣ꯫ ꯈꯨꯟꯖꯥ ꯃꯤꯑꯣꯏꯁꯤꯡ ꯑꯁꯤꯁꯨ ꯑꯃꯠꯇ ꯇꯨꯝꯅꯔꯝꯂꯔꯣꯏ꯫ ꯌꯦꯡꯉꯨ, ꯑꯩꯒꯤ ꯁꯨꯃꯥꯡ ꯊꯦꯂꯣꯡ ꯑꯁꯤꯗ ꯃꯥꯡꯒꯣꯜꯗ ꯃꯆꯤ ꯈꯔ ꯁꯨꯃꯥꯡ ꯊꯦꯂꯣꯡꯗꯅ ꯍꯦꯛꯇ ꯎꯇꯨꯞ ꯇꯥꯕꯒꯨꯝ ꯇꯥꯅꯔꯒ ꯐꯤꯗꯠ ꯐꯤꯔꯥ ꯏꯜꯂꯒ ꯂꯩꯅꯔꯤꯕ ꯈꯨꯟꯖꯥꯁꯤꯡ ꯑꯁꯤ꯫ ꯈꯨꯜ ꯑꯁꯤꯗ ꯍꯦꯛ ꯂꯩꯔ ꯐꯥꯎꯕ ꯏꯁꯥꯁꯤ ꯁꯥ ꯐꯗꯦꯗꯀꯣ꯫ ꯌꯦꯛꯅꯕꯅ ꯈꯨꯜ ꯑꯁꯤꯒꯤ ꯑꯀꯣꯏꯕꯗꯒꯤ ꯈꯨꯗꯨꯝ ꯆꯟꯕ ꯉꯝ꯫ ꯃꯁꯤ ꯄꯨꯝꯅꯃꯛꯁꯤ ꯑꯩꯅ ꯋꯥꯈꯜ ꯌꯥꯎꯔꯨꯗꯕꯗꯒꯤ ꯊꯣꯛꯄ ꯉꯥꯛꯇꯅꯤ꯫ ꯆꯨꯝꯅ ꯁꯨꯝ ꯁꯥꯐꯣꯡꯂꯒ ꯂꯩꯖꯔꯝꯕ ꯎꯃꯪ ꯑꯗꯨꯗ ꯑꯩꯅ ꯏꯆꯥꯅꯨꯄꯤ ꯑꯁꯤ ꯄꯨꯔꯒ ꯆꯠꯂꯨꯕꯗꯨꯗꯒꯤ ꯄꯨꯡꯁꯣꯏ ꯁꯣꯏꯈꯤꯕꯅꯤ ꯍꯥꯏꯗꯨꯅ ꯃꯁꯥ ꯃꯊꯟꯇꯁꯨ ꯃꯔꯥꯜ ꯁꯤꯖꯤꯟꯖꯔꯤ ꯀꯥꯔꯣꯡ ꯑꯗꯨ꯫ ꯅꯣꯡꯗꯤ ꯃꯄꯨꯡ ꯐꯥꯅ ꯉꯥꯜꯂꯛꯂꯤ꯫ ꯅꯣꯡ ꯉꯥꯜꯂꯛꯂꯕ ꯃꯇꯝ ꯑꯁꯤꯗ ꯃꯈꯣꯏ ꯇꯝꯌꯥꯊꯦꯜ ꯈꯨꯜ ꯈꯨꯟꯖꯥ ꯀꯅꯥ ꯑꯃꯠꯇ ꯈꯨꯜꯗꯒꯤ ꯃꯄꯥꯜꯁꯨ ꯍꯦꯟꯗꯣꯛꯅꯔꯝꯗꯦ꯫ ꯈꯨꯜꯒꯤ ꯅꯥꯀꯜ ꯅꯥꯀꯜꯗ ꯍꯧꯔꯤ ꯄꯥꯜꯂꯤꯕ ꯃꯅꯥ ꯃꯁꯤꯡꯁꯤꯡ ꯑꯗꯨꯒꯤ ꯃꯈꯣꯡ ꯁꯣꯝꯕ ꯃꯅꯥ ꯃꯁꯤꯡꯁꯤꯡ ꯑꯗꯨ ꯀꯝꯗꯧꯔꯤꯒꯦ ꯍꯥꯏꯗꯨꯅ ꯌꯦꯡꯕ ꯐꯥꯎꯕ ꯀꯤꯗꯨꯅ ꯑꯃꯠꯇ ꯆꯠꯅꯗ꯭ꯔꯦ꯫ ꯀꯥꯔꯣꯡ ꯑꯁꯤꯗꯤ ꯉꯁꯤꯒꯤ ꯅꯨꯃꯤꯠꯁꯤꯗꯒꯤ ꯑꯃꯥꯏꯕ ꯇꯣꯂꯦꯟꯒꯤ ꯈꯣꯡꯒꯨꯜ ꯂꯤꯔꯨꯒꯦ ꯍꯥꯏꯗꯨꯅ ꯈꯟꯗꯨꯅ ꯑꯌꯨꯛ ꯌꯦꯟꯗꯥ ꯑꯉꯟꯕꯁꯤꯗ ꯃꯍꯥꯛꯀꯤ ꯃꯇꯥꯎ ꯃꯤꯉꯝꯕꯒꯤ ꯃꯐꯝꯗ ꯃꯅꯤꯌꯥꯏ ꯑꯣꯏꯕꯁꯤ ꯁꯤꯟꯅꯔꯨꯔꯒꯦ, ꯀꯨꯏꯅ ꯁꯥꯡꯅ ꯂꯩꯊꯔꯕꯗꯤ ꯃꯤꯅꯁꯨ ꯑꯩꯒꯤ ꯏꯐꯝꯗ ꯊꯝꯂꯤꯕ ꯊꯥꯖꯕꯁꯤ ꯃꯥꯡꯈꯤꯕ ꯇꯥꯔꯦ ꯍꯥꯏꯗꯨꯅ ꯁꯤꯝꯂꯥꯒꯤ ꯃꯐꯝꯗ ꯒ꯭ꯔꯦ ꯒ꯭ꯔꯦ ꯇꯛꯂꯝꯃꯤ꯫ ꯁꯤꯝꯂꯥꯁꯨ ꯃꯄꯨꯔꯣꯏꯕꯅ ꯍꯥꯏꯃꯝꯕꯗꯨꯗ ꯃꯅꯤꯌꯥꯏ ꯑꯣꯏꯕꯁꯤ ꯊꯤꯟꯊꯣꯛꯍꯟꯅꯤꯡꯗ ꯊꯤꯟꯊꯣꯛꯍꯟꯅꯤꯡꯗ ꯊꯤꯜꯂꯨꯔꯣ ꯍꯥꯏꯗꯨꯅ ꯑꯌꯥꯕꯁꯨ ꯄꯤꯔꯛꯂꯤ꯫ ꯀꯥꯔꯣꯡ ꯑꯁꯤꯅꯗꯤ ꯃꯆꯤꯟ ꯊꯤꯔꯤꯕꯅꯤ, ꯑꯃꯥꯏꯕ ꯇꯣꯂꯦꯟ ꯍꯣꯏꯒꯤ ꯂꯤꯈꯨꯜꯅꯤ ꯂꯤꯕ ꯆꯠꯂꯤ꯫ ꯈꯨꯜ ꯑꯁꯤꯗꯒꯤ ꯈꯣꯟꯖꯦꯜ ꯑꯁꯣꯝꯗ ꯍꯦꯛ ꯊꯣꯛꯂꯛꯄꯒ ꯀꯥꯔꯣꯡ ꯑꯗꯨ ꯃꯃꯤꯠ ꯃꯅꯥ ꯁꯤꯡꯅ ꯌꯦꯡꯂꯦ ꯍꯥꯏꯔꯒ ꯃꯅꯤꯌꯥꯏ ꯑꯣꯏꯕꯗꯨ ꯁꯤꯖꯤꯟꯅꯔꯒ ꯈꯨꯗꯛꯇ ꯃꯍꯥꯛꯀꯤ ꯀꯕꯣꯀꯩꯒꯤ ꯂꯥꯡꯒꯣꯜ ꯑꯗꯨ ꯂꯧꯈ꯭ꯔꯦ, ꯃꯁꯥ ꯄꯥꯟꯕꯗꯨ꯫ ꯑꯗꯨꯒ ꯃꯈꯣꯡ ꯃꯈꯨꯠ ꯑꯗꯨꯅ ꯐ꯭ꯔꯤꯡ ꯐ꯭ꯔꯤꯡ ꯀꯥꯎꯔꯒ ꯃꯂꯪ ꯄꯥꯜꯗꯨꯗ ꯇꯥꯎꯔ ꯁꯋꯥ ꯎꯆꯦꯛ ꯑꯃꯒꯨꯝ ꯃꯁꯥ ꯈꯞꯅ ꯑꯃꯥꯏꯕ ꯇꯣꯂꯦꯟꯕꯨ ꯊꯤꯔꯒꯗꯧꯔꯤꯕꯅꯤ ꯍꯥꯏꯗꯨꯅ ꯑꯋꯥꯡ ꯃꯥꯏꯀꯩꯗ ꯆꯨꯝꯅ ꯄꯥꯏꯔꯒ ꯆꯠꯈꯤ꯫ ꯃꯍꯥꯛꯅ ꯂꯩꯔꯝꯒꯅꯤ ꯍꯥꯏꯗꯨꯅ ꯆꯤꯡꯅꯕ ꯑꯇꯩ ꯃꯐꯝꯗ ꯑꯃꯠꯇ ꯅꯠꯇꯦ, ꯏꯕꯨꯙꯧ ꯀꯧꯕ꯭ꯔꯨ ꯃꯍꯥꯛꯀꯤ ꯈꯨꯕꯝꯂꯦꯟꯗ꯫ ꯁꯤ ꯅꯠꯇ꯭ꯔꯒꯅ ꯃꯤꯑꯣꯏ ꯀꯅꯥ ꯆꯪꯕ ꯉꯝꯗ꯭ꯔꯕ ꯃꯃꯥꯡꯒꯤ ꯃꯇꯝꯗ ꯍꯤꯡꯆꯥꯕ ꯀꯌꯥꯅ ꯂꯩꯔꯝꯕ ꯍꯤꯡꯆꯥꯈꯣꯡ꯫ ꯃꯐꯝ ꯑꯗꯨꯗꯗꯤ ꯃꯤꯁꯨ ꯏꯇꯥꯛ ꯇꯥꯛꯏꯗꯅ꯫ ꯃꯐꯝ ꯑꯁꯣꯝꯗꯅꯤ ꯃꯍꯥꯛꯅ ꯃꯥꯏꯀꯩ ꯇꯝꯈ꯭ꯔꯤꯕꯁꯤ꯫ ꯏꯕꯨꯙꯧ ꯀꯧꯕ꯭ꯔꯨꯒꯤ ꯆꯤꯡ ꯃꯥꯏꯀꯩ ꯇꯝꯅ ꯀꯥꯔꯣꯡ ꯑꯗꯨ ꯄꯥꯏꯗꯨꯅ ꯆꯠꯈ꯭ꯔꯦ꯫ ꯂꯨꯄꯥ ꯃꯆꯨꯒꯨꯝ ꯐꯨꯗꯣꯛꯅ ꯃꯂꯪ ꯄꯥꯜꯗꯨꯗ ꯇꯥꯎꯅ ꯅꯣꯡꯃꯗꯣ ꯑꯇꯤꯌꯥ ꯄꯛꯅ ꯄꯥꯏꯕꯗꯤ ꯂꯨꯄꯥ ꯑꯍꯤꯡꯕ ꯃꯄꯥꯛꯅ ꯐ꯭ꯔꯪ ꯐ꯭ꯔꯪ ꯈꯞꯅ ꯄꯥꯏꯕꯒꯨꯝ ꯂꯩ꯫ ꯀꯥꯔꯣꯡꯁꯨ ꯅꯣꯡꯃꯗꯣ ꯑꯇꯤꯌꯥ ꯊꯛ ꯂꯩꯆꯤꯜ ꯅꯣꯡꯐꯥꯏ ꯃꯔꯛꯇ ꯐꯥꯎ ꯐꯥꯎꯗꯨꯅ ꯄꯥꯏꯖꯕꯗꯨꯗ ꯃꯁꯥꯗ ꯉꯝꯈꯩ ꯂꯩꯇꯅ ꯍꯥꯏꯅꯤꯡꯉꯥꯏ ꯂꯩꯇꯕ ꯅꯨꯡꯉꯥꯏꯕ ꯑꯃꯗꯤ ꯐꯥꯎꯖꯔꯝꯃꯤ꯫ ꯀꯌꯥꯗ ꯐꯖꯈ꯭ꯔꯕꯅꯣ ꯑꯩꯈꯣꯏꯒꯤ ꯃꯤꯔꯝꯂꯦꯟ ꯃꯥꯂꯦꯝ ꯂꯩꯃ ꯏꯃꯥ ꯃꯍꯥꯛ, ꯃꯍꯧꯁꯥ ꯂꯥꯏꯔꯦꯝꯕꯤ ꯏꯃꯥ ꯃꯍꯥꯛꯀꯤ ꯈꯨꯗꯣꯜ ꯑꯁꯤ꯫ ꯅꯍꯥꯟ ꯃꯈꯩꯗꯤ ꯄꯨꯡꯁꯨꯡ ꯁꯨꯡꯖꯪꯅ ꯋꯥꯈꯜ ꯄꯨꯛꯅꯤꯡ ꯑꯁꯤ ꯂꯩꯇꯥꯗꯨꯅ ꯂꯩꯔꯨꯕꯅꯤ꯫ ꯑꯗꯨꯕꯨ ꯉꯁꯤꯗꯤ ꯀꯌꯥꯗ ꯅꯨꯡꯉꯥꯏꯔꯕ꯫ ꯇꯨꯡ ꯑꯗꯣꯝꯗ ꯐꯠ ꯂꯥꯎꯅ ꯑꯣꯟꯊꯣꯛꯂꯨꯕ ꯃꯇꯝꯗ ꯃꯌꯥ ꯏꯍꯤ ꯈꯤꯒꯠꯅ ꯃꯃꯤꯠ ꯏꯔꯥꯎ ꯂꯥꯎ ꯃꯈꯩ ꯃꯈꯦꯠ ꯏꯁꯥꯡ ꯁꯥꯡꯅ ꯌꯥꯏꯔꯝꯂꯦꯟꯒꯤ ꯑꯃꯥꯏꯕ ꯇꯣꯂꯦꯟꯗꯣ ꯇꯣꯉꯥꯟꯕ ꯁꯛꯑꯣꯜ ꯑꯃ ꯂꯥꯡꯂꯒ ꯃꯍꯥꯛꯀꯤ ꯃꯅꯥꯛ ꯅꯛꯁꯤꯟꯅ ꯄꯥꯏꯁꯤꯜꯂꯛꯂꯤꯕꯗꯨ ꯎꯔꯦ꯫ ꯑꯀꯤꯕ ꯐꯤꯕꯝ ꯑꯃꯗ ꯃꯗꯨ ꯎꯕꯗ ꯀꯥꯔꯣꯡ ꯃꯁꯝ ꯃꯇꯨ ꯁꯥꯞ ꯌꯨꯡꯂꯒ ꯃꯁꯥꯗꯣ ꯕ꯭ꯔꯪ ꯕ꯭ꯔꯪ ꯈꯞꯂꯒ ꯅꯨꯡꯁꯤꯠꯀꯤ ꯃꯃꯥꯡ ꯊꯥꯅ ꯃꯍꯥꯛꯅ ꯊꯨꯅ ꯌꯥꯡꯅ ꯄꯥꯏꯈꯠꯂꯤ꯫ ꯀꯔꯤ ꯃꯇꯧꯅ ꯃꯍꯥꯛꯀꯤ ꯃꯇꯨꯡ ꯏꯟꯅꯔꯛꯂꯤ ꯁꯤꯅꯤ ꯃꯍꯥꯛꯅ ꯈꯜꯂꯤꯕ꯫ ꯃꯥꯅꯤ, ꯌꯥꯏꯔꯝꯂꯦꯟꯒꯤ ꯇꯣꯂꯦꯟ ꯑꯁꯤꯅ ꯀꯥꯔꯣꯡ ꯑꯁꯤꯕꯨ ꯁꯤꯡꯈ꯭ꯔꯕꯅꯤ, ꯉꯥꯏꯍꯥꯛꯇꯗꯤ ꯍꯥꯏꯗꯨꯅ ꯈꯟꯈ꯭ꯔꯕꯅꯤ꯫ ꯑꯗꯨꯕꯨ ꯀꯥꯔꯣꯡ ꯑꯁꯤꯅ ꯂꯥꯛꯂꯤꯕꯁꯤꯅ ꯀꯗꯥꯏ ꯐꯥꯎꯕ ꯈꯨꯗꯣꯡ ꯊꯤꯒꯗꯧꯔꯤꯕ? ꯃꯥꯏꯀꯩ ꯁꯂꯥꯏ ꯈꯪꯗꯅ ꯃꯍꯥꯛꯁꯨ ꯄꯥꯏꯔꯤ, ꯍꯨꯃꯥꯡ ꯑꯅꯞꯄꯤ ꯀꯥ ꯃꯈꯩ꯫ ꯃꯍꯥꯛꯀ ꯌꯥꯏꯔꯝꯂꯦꯟꯒꯤ ꯑꯃꯥꯏꯕ ꯇꯣꯂꯦꯟ ꯑꯁꯤꯒ ꯂꯝꯕꯥꯅꯔꯨꯕ ꯌꯥꯔꯣꯏ, ꯃꯍꯥꯛꯇꯗ ꯂꯝꯕꯤ ꯂꯝꯍꯥꯡꯁꯤꯗ ꯂꯝꯁꯤ ꯁꯤꯔꯒ ꯇꯣꯛꯀꯅꯤ ꯍꯥꯏꯕꯗꯨꯅ ꯈꯜꯂꯤꯕ꯫ ꯋꯥꯡ ꯋꯥꯡ ꯆꯤꯡ ꯃꯥꯟ ꯂꯣꯛꯆꯞ ꯀꯌꯥ ꯐꯥꯎ ꯐꯥꯎꯗꯨꯅ ꯀꯥꯔꯣꯡ ꯑꯗꯨꯅ ꯄꯥꯏꯔꯤ, ꯌꯥꯏꯔꯝꯂꯦꯟꯒꯤ ꯇꯣꯂꯦꯟ ꯑꯗꯨꯅ ꯈꯪꯗ꯭ꯔꯕ ꯍꯥꯏꯗꯅ꯫ ꯑꯗꯨꯕꯨ ꯃꯍꯥꯛꯀꯤ ꯃꯃꯥꯡꯗ ꯇꯨꯕꯠ ꯍꯦꯛ ꯊꯠꯂꯝ, ꯃꯍꯥꯛꯀꯤ ꯃꯥꯏꯀꯩ ꯅꯥꯀꯜꯗ ꯍꯦꯛ ꯌꯨꯡꯅ ꯂꯦꯞꯄꯝ, ꯑꯁꯨꯝꯅ ꯑꯗꯨꯃꯛ ꯇꯧ ꯂꯩꯔꯤ꯫ ꯌꯥꯏꯔꯝꯂꯦꯟꯒꯤ ꯇꯣꯂꯦꯟ ꯑꯁꯤꯅ ꯀꯥꯔꯣꯡ ꯑꯁꯤꯕꯨ ꯁꯨꯡꯁꯣꯏ ꯁꯣꯏꯗꯅ ꯉꯁꯤꯗꯤ ꯍꯥꯠꯇ ꯍꯥꯠꯈꯤꯗꯕꯒꯤ ꯃꯑꯣꯡꯗ ꯀꯥꯔꯣꯡꯒꯤ ꯀꯤꯍꯟ ꯈꯪꯍꯜꯂꯝꯃꯤ꯫ ꯑꯗꯨꯕꯨ ꯀꯥꯔꯣꯡꯁꯨ ꯃꯍꯥꯛꯀꯤ ꯆꯦꯡ ꯂꯩꯕ ꯍꯥꯏꯒꯗ꯭ꯔꯥ, ꯑꯁꯨꯃꯛ ꯊꯩ ꯊꯩꯔꯒ ꯄꯥꯏꯔꯛꯄꯅ ꯏꯕꯨꯙꯧ ꯀꯧꯕ꯭ꯔꯨ ꯃꯍꯥꯛꯀꯤ ꯈꯨꯕꯝꯂꯦꯟ ꯆꯤꯡꯈꯣꯡ ꯃꯄꯥꯗꯨ ꯍꯦꯛ ꯌꯧꯁꯤꯜꯂꯨꯔꯕ ꯑꯣꯏꯔꯦ, ꯃꯦꯟ ꯃꯥꯟ ꯇꯥꯗꯈꯩ꯫ ꯏꯕꯨꯙꯧ ꯀꯧꯕ꯭ꯔꯨ ꯃꯍꯥꯛꯀꯤ ꯃꯒꯥꯏ ꯃꯄꯥ ꯑꯁꯤꯗ ꯂꯥꯟꯁꯤꯟ ꯑꯃꯥꯏꯕ ꯇꯣꯂꯦꯟ ꯌꯥꯏꯔꯝꯂꯦꯟꯒꯤ ꯍꯤꯡꯆꯥꯕꯗꯨ ꯃꯗꯨꯗꯤ ꯄꯥꯏꯁꯤꯜꯂꯛꯄ ꯉꯝꯗ꯭ꯔꯦ꯫ ꯅꯥꯊꯩꯔꯒ ꯆꯤꯡ ꯃꯔꯨꯝ ꯑꯗꯣꯝꯗ ꯂꯥꯞꯅ ꯊꯩꯗꯣꯛꯂꯒ ꯃꯥꯡꯈ꯭ꯔꯦ꯫ ꯏꯕꯨꯙꯧ ꯀꯧꯕ꯭ꯔꯨꯒꯤ ꯆꯤꯃꯥꯡꯗ ꯄꯣꯞ ꯇꯥꯅ ꯀꯥꯔꯣꯡ ꯑꯗꯨ ꯃꯁꯤꯗꯒꯤꯗꯤ ꯃꯍꯥꯛ ꯄꯥꯏꯕ ꯉꯝꯂꯔꯣꯏ ꯍꯥꯏꯗꯨꯅ ꯅꯤꯡꯁꯥ ꯁꯣꯔ ꯃꯄꯤ ꯍꯣꯟꯅ ꯇꯥꯏꯕꯪ ꯃꯤꯑꯣꯏꯕꯒꯤ ꯂꯥꯡꯑꯣ ꯂꯥꯡꯗꯥꯏ ꯂꯧꯔꯒ ꯇꯥꯔꯒ ꯂꯩ꯫ ꯃꯊꯕꯥꯛꯇ ꯃꯈꯨꯠ ꯑꯗꯨꯅ ꯊꯝꯂꯒ, "ꯑꯩꯕꯨ ꯀꯟꯕꯤꯌꯨ, ꯑꯩꯕꯨ ꯀꯟꯕꯤꯌꯨ, ꯑꯩ ꯁꯣꯏꯗꯅ ꯁꯤꯕ ꯇꯥꯔꯦ, ꯑꯩꯕꯨ ꯀꯟꯕꯤꯌꯨ" ꯍꯥꯏꯗꯨꯅ ꯃꯃꯤꯠ ꯎꯏꯁꯤꯜꯂꯒꯁꯨ ꯂꯥꯎꯔꯤ꯫ ꯃꯍꯥꯛꯇꯤ ꯃꯍꯥꯛꯀꯤ ꯃꯇꯨꯡ ꯏꯟꯅꯔꯛꯅ ꯃꯃꯥꯡꯗ ꯂꯦꯞꯂꯤꯁꯤꯅꯤ ꯌꯥꯏꯔꯝꯂꯦꯟꯒꯤ ꯇꯣꯂꯦꯟ ꯑꯁꯤꯕꯨ ꯈꯜꯂꯤꯕ꯫ ꯉꯥꯏꯍꯥꯛꯀꯤ ꯃꯤꯀꯨꯞꯇ ꯀꯔꯤꯁꯨ ꯈꯣꯟꯖꯦꯜ ꯇꯥꯗꯕ, ꯀꯔꯤꯁꯨ ꯁꯥꯃꯤꯟ ꯐꯪꯂꯛꯇꯕꯗꯨꯗ ꯀꯥꯔꯣꯡ ꯑꯗꯨ ꯃꯃꯤꯠ ꯇꯞꯅ ꯄꯥꯡꯊꯣꯔꯛꯂꯤ꯫ ꯀꯅꯥꯁꯨ ꯂꯩꯔꯝꯗꯦ꯫ ꯏꯍꯥꯡ ꯍꯥꯡꯂꯝꯃꯤ꯫ ꯃꯐꯝ ꯑꯁꯤ ꯃꯃꯥꯡꯒꯤ ꯃꯇꯝꯗ ꯃꯍꯥꯛꯅ ꯎꯗ ꯎꯈꯤꯕꯒꯨꯝ ꯇꯧꯔꯤ ꯍꯥꯏꯗꯨꯅ ꯑꯀꯣꯏꯕꯗꯨ ꯌꯦꯡꯂꯛꯄ ꯃꯇꯝꯗ ꯃꯍꯥꯛꯀꯤ ꯃꯅꯥꯛꯇ ꯆꯥꯎꯔꯕ ꯆꯤꯡꯖꯥꯎ ꯑꯃꯈꯛ ꯈꯤꯜꯂꯒ ꯂꯩꯔꯝꯂꯤꯕꯗꯨ ꯎꯔꯦ꯫ ꯈꯪꯂꯦ ꯍꯧꯖꯤꯛꯇꯤ ꯏꯕꯨꯙꯧ ꯀꯧꯕ꯭ꯔꯨ ꯃꯍꯥꯛꯀꯤ ꯈꯨꯕꯝꯂꯦꯟ ꯏꯕꯨꯙꯧ ꯀꯧꯕ꯭ꯔꯨ ꯆꯤꯡꯅꯤ ꯍꯥꯏꯕ꯫ ꯃꯁꯥꯗꯨ ꯅꯤꯡꯁꯥ ꯁꯣꯔ ꯃꯄꯤ ꯍꯣꯟꯅ ꯐꯨꯛ ꯍꯧꯒꯠꯂꯛꯏ꯫ "ꯑꯩ ꯆꯦꯡ ꯂꯩꯗꯨꯅ ꯍꯤꯡꯂꯦꯗꯀꯣ" ꯍꯥꯏꯗꯅ꯫ ꯃꯍꯥꯛ ꯊꯥꯖꯕ ꯑꯃꯒ ꯂꯣꯏꯅꯅ ꯃꯈꯨꯠ ꯑꯅꯤꯗꯨ ꯈꯟꯖꯤꯜꯂꯒ, "ꯏꯇꯥꯎ ꯇꯣꯂꯦꯟ, ꯏꯇꯥꯎ ꯇꯣꯂꯦꯟ" ꯍꯥꯏꯗꯅ ꯂꯥꯛ ꯂꯥꯛꯇꯨꯅ ꯀꯧꯔꯤ꯫ ꯃꯐꯝ ꯑꯁꯤꯗ ꯇꯥꯏꯕꯪ ꯃꯤꯑꯣꯏꯕ ꯀꯅꯥꯁꯨ ꯆꯪꯕ ꯉꯝꯕ ꯅꯠꯇꯦ ꯃꯃꯥꯡꯒꯤ ꯃꯇꯝꯗꯒꯤ꯫ ꯃꯐꯝ ꯑꯁꯤꯒꯤ ꯑꯀꯣꯏꯕꯗ ꯐꯥꯎꯕ ꯇꯥꯏꯕꯪ ꯃꯤꯑꯣꯏꯕ ꯈꯨꯟꯗꯥ ꯂꯩꯇꯥꯕ ꯑꯃꯠꯇ ꯂꯩꯇꯦ꯫ ꯆꯤꯡꯂꯥꯏꯁꯤꯡ ꯑꯁꯤꯁꯨ ꯑꯃꯠꯇ ꯂꯩꯔꯝꯗ꯭ꯔꯦ, ꯆꯤꯡꯂꯥꯏꯀꯣꯜꯗ ꯂꯣꯏꯅꯃꯛ ꯆꯠꯈ꯭ꯔꯕꯅꯤ꯫ ꯀꯅꯥꯁꯨ ꯂꯩꯇ꯭ꯔꯕ? ꯏꯕꯨꯙꯧ ꯀꯧꯕ꯭ꯔꯨꯒꯤ ꯆꯤꯡꯁꯥꯡ ꯅꯥꯄꯣꯝ ꯑꯁꯤꯗ ꯑꯩꯅ ꯁꯤꯗꯒꯤ ꯀꯧꯕꯗꯤ ꯇꯥꯐꯝ ꯊꯣꯛꯏ꯫ ꯑꯩꯅ ꯈꯜꯂꯤꯕ ꯋꯥꯈꯜ ꯑꯁꯤ ꯂꯥꯟꯕ ꯇꯥꯏ꯫ ꯏꯕꯨꯙꯧ ꯀꯧꯕ꯭ꯔꯨꯒꯤ ꯆꯤꯡ ꯑꯁꯤꯗꯗꯤ ꯆꯤꯡꯈꯣꯡ ꯑꯁꯤꯗ ꯆꯪꯖꯐꯝ ꯂꯧꯗꯨꯅ ꯏꯇꯥꯎ ꯇꯣꯂꯦꯟ ꯍꯣꯏꯒꯤ ꯏꯃꯨꯡ ꯁꯨꯡꯂꯩ ꯂꯩꯔꯝꯂꯔꯣꯏ꯫ ꯑꯗꯨꯗꯤ ꯍꯧꯖꯤꯛ ꯑꯩꯅ ꯀꯗꯥꯏꯗ ꯆꯠꯄ ꯇꯥꯔꯤꯕ? ꯍꯤꯡꯁꯥꯈꯣꯜ ꯃꯥꯏꯀꯩ ꯇꯝꯕ ꯇꯥꯕꯅꯤ꯫ ꯍꯧꯖꯤꯛꯀꯤ ꯑꯩ ꯏꯇꯨꯡꯃꯛꯇꯗ ꯅꯛꯅ ꯑꯀꯤꯕꯒꯤ ꯁꯛꯇꯝ ꯂꯧꯔꯒ ꯇꯥꯟꯅꯔꯛꯈꯤꯕ ꯌꯥꯏꯔꯝꯂꯦꯟꯒꯤ ꯑꯃꯥꯏꯕ ꯇꯣꯂꯦꯟ ꯑꯗꯨ ꯀꯔꯣꯝꯗ ꯆꯠꯈ꯭ꯔꯕꯖꯥꯠꯅꯣ? ꯐꯔꯦ꯫ ꯍꯌꯨꯝ ꯁꯤꯗꯕ ꯍꯥꯏꯗꯅ ꯀꯥꯔꯣꯡ ꯑꯗꯨ ꯏꯕꯨꯙꯧ ꯀꯧꯕ꯭ꯔꯨꯒꯤ ꯆꯤꯡ ꯑꯗꯨꯗ, ꯆꯤꯡꯈꯣꯡ ꯑꯗꯨꯗ ꯀꯠꯂꯦ ꯍꯥꯏꯔꯒ ꯊꯪꯅꯕ ꯃꯤꯀꯨꯞꯇ ꯃꯍꯥꯛꯀꯤ ꯑꯉꯧꯕ ꯃꯆꯨꯒ ꯎꯠ ꯃꯆꯨꯒ ꯃꯔꯥꯡꯕ ꯀꯕꯣꯀꯩꯒꯤ ꯂꯥꯡꯉꯣ ꯂꯥꯡꯗꯥꯏꯗꯨ ꯂꯧꯈ꯭ꯔꯦ꯫ ꯃꯁꯥ ꯐ꯭ꯔꯪ ꯂꯥꯎꯅ ꯈꯞꯂꯒ ꯏꯕꯨꯙꯧ ꯀꯧꯕ꯭ꯔꯨꯒꯤ ꯆꯤꯡꯃꯥꯡ ꯑꯁꯤ ꯂꯥꯟꯅ ꯍꯤꯡꯁꯥꯈꯣꯜꯒꯤ ꯃꯥꯏꯀꯩ ꯇꯝꯅ ꯄꯥꯏꯈ꯭ꯔꯦ꯫ ꯍꯟꯗꯛꯃꯨꯛꯇꯤ ꯌꯥꯏꯔꯝꯂꯦꯟꯒꯤ ꯇꯣꯂꯦꯟ ꯑꯗꯨ ꯃꯇꯨꯡ ꯏꯟꯅꯔꯛꯂꯝꯗꯦ꯫ ꯇꯨꯡ ꯑꯗꯣꯝꯗꯁꯨ ꯃꯍꯥꯛ ꯂꯩ ꯂꯩꯔꯒ ꯌꯦꯡꯂꯤꯕꯅꯤ꯫ ꯃꯥꯡ ꯇꯨꯡ ꯌꯦꯡ ꯌꯦꯡꯗꯨꯅ ꯆꯠꯂꯝꯃꯤ ꯀꯥꯔꯣꯡ ꯑꯗꯨ꯫ ꯉꯥꯏꯍꯥꯛꯀꯤ ꯃꯇꯨꯡꯗ ꯃꯍꯥꯛ ꯍꯤꯡꯁꯥꯈꯣꯜꯗ ꯌꯧꯔꯦ꯫ ꯍꯤꯡꯁꯥꯈꯣꯜꯗ ꯁꯨꯝ ꯄꯥꯏꯁꯤꯜꯂꯛꯄ ꯃꯇꯝꯗ ꯎꯄꯥꯜ ꯎꯄꯥꯜ, ꯍꯩꯄꯥꯜ ꯂꯩꯄꯥꯜ, ꯆꯥꯎꯔ ꯆꯥꯎꯔꯕ ꯎ ꯀꯌꯥꯅ ꯍꯧꯔꯒ ꯂꯩꯔꯝꯕꯗꯨ ꯎꯕꯗ ꯑꯁꯨꯛꯀꯤ ꯃꯇꯤꯛ ꯐꯖꯈ꯭ꯔꯦ ꯍꯥꯏꯗꯨꯅ ꯃꯌꯥ ꯀꯥꯔꯒꯦ꯫ ꯅꯣꯡꯃꯗꯣ ꯑꯇꯤꯌꯥ ꯊꯛ ꯑꯗꯨꯗ ꯄꯥꯏꯅ ꯄꯥꯏꯅ, "ꯏꯇꯥꯎ ꯇꯣꯂꯦꯟ, ꯅꯇꯥꯎ ꯀꯥꯔꯣꯡ ꯂꯥꯛꯂꯤ, ꯏꯇꯥꯎ ꯇꯣꯂꯦꯟ" ꯍꯥꯏꯗꯨꯅꯁꯨ ꯀꯧꯏ꯫ ꯑꯗꯨꯕꯨ ꯇꯥꯏꯕꯪ ꯀꯅꯥꯒꯤ ꯃꯈꯣꯜ ꯇꯥꯗꯦ, ꯈꯨꯝꯂꯛꯄꯒꯤ ꯃꯈꯣꯜ, ꯎꯆꯦꯛ ꯋꯥꯌꯥꯁꯤꯡꯅ ꯄꯥꯎꯈꯨꯝꯂꯛꯄꯗꯨ ꯅꯠꯇꯅ꯫ ꯍꯤꯡꯆꯥꯕꯁꯤꯡꯁꯨ ꯑꯃꯠꯇ ꯂꯩꯇ꯭ꯔꯕꯅꯤꯅ ꯃꯐꯝ ꯑꯁꯤꯗ ꯏꯇꯥꯛ ꯇꯥꯛꯅ ꯄꯨꯡꯁꯤꯛ ꯁꯤꯛꯄ ꯃꯍꯧꯁꯥ ꯂꯥꯏꯔꯦꯝꯕꯤ ꯃꯍꯥꯛꯀꯤ ꯐꯖ ꯐꯖꯔꯕ ꯈꯨꯗꯝ ꯆꯥꯡꯗꯝ ꯁꯥꯊꯣꯛꯐꯝ ꯍꯥꯏꯕꯗꯨ ꯑꯣꯏꯗꯨꯅ ꯂꯩꯔꯦ꯫ ꯍꯤꯡꯆꯥꯀꯣꯜ ꯑꯁꯤ ꯁꯨꯛꯅꯩ ꯅꯩꯅ ꯃꯍꯥꯛꯅ ꯌꯦꯡꯉꯤ, ꯑꯗꯨꯕꯨ ꯐꯪꯕ ꯀꯧꯕ ꯑꯃ ꯂꯩꯇ꯭ꯔꯤ꯫ ꯃꯃꯩꯊꯪꯗ ꯀꯥꯔꯣꯡꯒꯤ ꯋꯥꯈꯜꯗ ꯀꯔꯤꯒꯨꯝꯕ ꯑꯃꯈꯛ ꯈꯪꯅꯤꯡ ꯅꯤꯡꯁꯤꯡꯂꯛꯂꯝꯃꯤ꯫ ꯑꯣ, ꯆꯨꯝꯃꯤꯗꯅ, ꯏꯇꯥꯎ ꯇꯣꯂꯦꯟ ꯃꯍꯥꯛ ꯃꯐꯝ ꯑꯁꯤꯗ ꯂꯩꯇ꯭ꯔꯕꯅꯤꯅ ꯂꯣꯛꯇꯥꯛ ꯂꯥꯏꯔꯦꯝꯕꯤ ꯏꯃꯥ ꯃꯍꯥꯛꯀꯤ ꯃꯁꯥꯏꯀꯣꯜꯗ ꯆꯠꯂꯒ ꯌꯦꯡꯂꯨꯕ ꯇꯥꯕꯅꯤ꯫ ꯏꯪꯂꯕ ꯂꯣꯛꯇꯥꯛ ꯂꯥꯏꯖ ꯊꯛꯇ ꯇꯥꯎꯔꯤꯕ ꯐꯨꯝꯊꯤ ꯂꯛꯇ ꯈꯥꯡꯄꯣꯛꯄ ꯁꯥꯅ ꯃꯍꯥꯛ ꯂꯩꯔꯝꯕ꯭ꯔꯁꯨ ꯀꯅꯥꯅ ꯈꯪꯕꯅꯣ? ꯇꯥꯏꯕꯪ ꯀꯅꯥ ꯈꯪꯂꯣꯏ ꯎꯔꯣꯏꯗꯕ ꯃꯑꯣꯡꯗ꯫ ꯃꯗꯨꯅ ꯐꯔꯦ꯫ ꯍꯥꯏꯗꯨꯅ ꯀꯥꯔꯣꯡꯁꯨ ꯄꯥꯏꯔꯛꯀꯤ ꯋꯥꯈꯜ ꯅꯤꯡꯁꯤꯡ ꯅꯤꯡꯁꯤꯡꯂꯛꯄ ꯃꯥꯏꯀꯩꯗ ꯊꯤꯗꯗꯤ ꯊꯤꯔꯒꯦ ꯍꯥꯏꯗꯨꯅ ꯑꯃꯥꯏꯕ ꯇꯣꯂꯦꯟꯒꯤ ꯂꯤꯈꯨꯜ ꯑꯗꯨꯃꯛ ꯂꯤꯅ ꯂꯣꯛꯇꯥꯛ ꯄꯥꯠ ꯃꯥꯏꯀꯩ ꯇꯝꯅ ꯃꯥꯒꯤ ꯆꯥꯎꯔꯕ ꯀꯕꯣꯀꯩꯒꯤ ꯂꯪꯉꯣ ꯂꯪꯗꯥꯏꯗꯨ ꯂꯧꯔꯒ ꯃꯁꯥ ꯇꯨꯄꯥꯡ ꯀꯞ ꯅꯨꯡꯁꯤꯠꯀꯤ ꯃꯃꯥꯡ ꯊꯥꯅ ꯄꯥꯏꯗꯨꯅ ꯆꯠꯈ꯭ꯔꯦ꯫ ꯂꯣꯛꯇꯥꯛ ꯂꯥꯏꯔꯦꯝꯕꯤ ꯏꯃꯥ ꯃꯍꯥꯛ ꯐꯨꯝꯊꯤꯔꯛꯇ ꯌꯦꯡꯉꯤ, ꯂꯩꯕ ꯀꯧꯕ ꯎꯗꯦ꯫ ꯃꯗꯨꯗꯒꯤꯗꯤ ꯃꯍꯥꯛꯅ ꯆꯤꯡꯅꯕ ꯃꯐꯝ ꯀꯌꯥꯗ ꯆꯠ ꯆꯠꯇꯨꯅ ꯌꯦꯡꯉꯤ, ꯑꯗꯨꯁꯨ ꯂꯩꯕ ꯀꯧꯕ ꯎꯔꯝꯗꯦ꯫ ꯃꯆꯥꯅꯤꯄꯥ ꯂꯥꯏꯉꯝ ꯍꯣꯏꯅ ꯂꯩꯔꯤꯕ ꯁꯅꯥꯈꯣꯜꯒꯤ ꯃꯄꯥ ꯐꯥꯎꯕ ꯂꯥꯟꯅ ꯋꯥꯡꯅ ꯄꯥꯏꯔꯒ ꯌꯦꯡꯉꯤ꯫ ꯑꯗꯨꯕꯨ ꯃꯍꯥꯛꯀꯤ ꯃꯃꯤꯠꯅ ꯑꯃꯥꯏꯕ ꯇꯣꯂꯦꯟ ꯂꯩꯕ ꯀꯧꯕ ꯑꯃꯠꯇ ꯎꯗꯦ꯫ ꯀꯕꯣꯀꯩꯒꯤ ꯂꯥꯡꯒꯣ ꯂꯪꯗꯥꯏ ꯂꯧꯔꯕꯅꯤꯅ ꯑꯃꯥꯏꯕ ꯇꯣꯂꯦꯟꯅ ꯂꯩ ꯍꯥꯏꯕ ꯅꯣꯡꯃꯗꯣ ꯑꯇꯤꯌꯥ ꯊꯛꯅ ꯋꯥꯡꯅ ꯄꯥꯏꯔꯕꯁꯨ ꯃꯍꯥꯛꯅ ꯏꯉꯥꯟ ꯉꯥꯟꯅ ꯏꯔꯥꯏ ꯂꯥꯏꯅ ꯎꯕ ꯐꯪꯒꯗꯕꯅꯤ꯫ ꯑꯗꯨꯕꯨ ꯎꯕ ꯐꯪꯕ ꯀꯧꯕ ꯂꯩꯇꯦ꯫ ꯀꯅꯥꯒꯨꯝꯕ ꯑꯍꯜ ꯑꯃꯒ ꯂꯥꯏꯉꯝꯒꯅ ꯅꯣꯡꯃꯗꯣ ꯑꯇꯤꯌꯥ ꯊꯛꯇ ꯃꯍꯥꯛꯅ ꯋꯥꯡꯅ ꯄꯥꯏꯔꯤꯕꯗꯨꯕꯨ ꯃꯈꯨꯠ ꯊꯤꯜꯂꯒ ꯌꯦꯡꯅ ꯋꯥꯔꯤ ꯁꯥꯟꯅꯕꯗꯨ ꯈꯛꯇꯅꯤ ꯎꯔꯛꯂꯤꯕ ꯀꯥꯔꯣꯡ ꯑꯁꯤꯅ꯫ ꯑꯗꯨꯕꯨ ꯂꯥꯏꯉꯝꯒꯤ ꯃꯅꯥꯛ ꯆꯪꯅ ꯃꯆꯥꯅꯨꯄꯤ ꯑꯄꯤꯁꯤꯅꯥꯕꯨ ꯎꯅꯔꯒ ꯄꯨꯛꯃꯦꯟ ꯄꯥꯎꯃꯤꯟꯅꯒꯗꯕꯗꯨꯁꯨ ꯃꯁꯤꯗꯤ ꯌꯥꯕ ꯅꯠꯇꯦ꯫ ꯂꯥꯡꯒꯣ ꯂꯪꯗꯥꯏꯁꯤ ꯎꯠꯊꯣꯛꯂꯨꯕ ꯌꯥꯕ ꯅꯠꯇꯦ꯫ ꯃꯗꯨꯃꯛꯅ ꯃꯍꯥꯛ ꯃꯐꯝ ꯑꯁꯤꯕꯨ ꯂꯥꯟꯅ ꯀꯔꯣꯝ ꯀꯔꯣꯝꯗ ꯂꯩꯔꯝꯒꯗꯒꯦ ꯍꯥꯏꯅ ꯈꯥ ꯑꯋꯥꯡ ꯆꯠꯇꯨꯅ ꯃꯤꯠꯅ ꯀꯨꯞꯄꯗ ꯄꯥꯏ ꯄꯥꯏꯗꯨꯅ ꯃꯍꯥꯛ ꯌꯦꯡꯂꯝꯃꯤ꯫ ꯑꯗꯨ ꯃꯍꯥꯛꯅ ꯆꯤꯡꯅꯕ ꯈꯖꯤꯛ ꯑꯃꯥꯏꯕ ꯇꯣꯂꯦꯟꯅ ꯂꯩꯔꯝꯒꯅꯤ ꯍꯥꯏꯗꯨꯅ ꯈꯟꯖꯕ ꯑꯃꯥꯏꯕ ꯇꯣꯂꯦꯟ ꯈꯪꯕ ꯃꯐꯝꯁꯤꯡ ꯐꯥꯎ ꯆꯠ ꯆꯠꯇꯨꯅ ꯌꯦꯡꯂꯕꯁꯨ ꯑꯃꯠꯇ ꯐꯪꯕ ꯀꯧꯕ ꯃꯔꯩꯇꯦ꯫ ꯑꯁꯣꯝꯅ ꯑꯍꯜꯒꯤ ꯃꯇꯝ ꯑꯣꯏꯔꯕꯗꯨꯒ ꯂꯥꯏꯉꯝꯒ, "ꯇꯨ, ꯇꯨ, ꯇꯨ, ꯏꯕꯨꯡꯉꯣ, ꯎꯔꯕ꯭ꯔꯥ? ꯍꯧꯖꯤꯛꯇ ꯋꯥꯡꯅ ꯇꯥꯏꯕꯪ ꯃꯤꯑꯣꯏꯕ ꯅꯤꯄꯥꯒꯤ ꯁꯕꯥꯟ ꯃꯥꯟꯕ ꯑꯃꯈꯛ ꯃꯁꯥ ꯈꯞꯅ ꯄꯥꯏꯈ꯭ꯔꯤꯕꯗꯨ ꯂꯨꯄꯥ ꯑꯃꯁꯨꯒꯨꯝ ꯄꯨꯊꯣꯛꯄꯗꯣ꯫" ꯂꯥꯏꯉꯝ, "ꯏꯄꯨ, ꯅꯁꯨ ꯑꯩꯅ ꯎꯖꯕꯗꯗꯤ ꯃꯔꯥꯡ ꯃꯔꯥꯡꯒꯨꯝꯅ ꯇꯧꯏ, ꯅꯤꯄꯥꯒꯤ ꯁꯕꯥꯟ ꯃꯥꯜꯂꯤ, ꯀꯩꯒꯨꯝ ꯃꯥꯜꯂꯤꯗ?" "ꯑꯩꯅ ꯂꯥꯞꯅ ꯋꯥꯡꯅ ꯄꯥꯏꯕꯗꯣ ꯃꯨꯟꯅ ꯌꯦꯡꯁꯜꯂꯨꯗꯕꯒꯤꯔꯗꯤ ꯈꯪꯗꯦ, ꯑꯩꯅ ꯍꯥꯏꯔꯞ ꯌꯦꯡꯕꯗ, ꯍꯧꯖꯤꯛꯀꯤꯗꯨꯅꯅꯤ ꯏꯁꯨꯕꯨ ꯅꯣꯡꯃ ꯅꯨꯃꯤꯗꯥꯡ ꯑꯍꯤꯡ ꯑꯃ ꯊꯥꯡꯗꯨꯅ ꯄꯨꯔꯛꯂꯦ ꯍꯥꯏꯔꯒ ꯅꯐꯝꯗ ꯇꯨꯝꯍꯜꯂꯝꯂꯦ ꯍꯥꯏꯕꯗꯣ" ꯍꯥꯏꯔꯦ꯫ ꯑꯍꯜ ꯑꯁꯤꯅꯁꯨ ꯍꯦꯛꯇ ꯍꯥꯏꯖꯔꯦ, ꯂꯥꯏꯉꯝꯅ ꯆꯤꯡꯅꯗꯨꯅ ꯂꯩꯕꯗꯨ ꯀꯣꯛꯅꯕꯅꯤ ꯍꯥꯏꯗꯅ꯫ "ꯑꯣ, ꯏꯄꯨ, ꯌꯥꯝꯅ ꯅꯨꯡꯉꯥꯏꯖꯔꯦ ꯏꯄꯨꯅ ꯅꯁꯨ ꯑꯩꯒꯤ ꯏꯐꯝꯗ ꯈꯪꯍꯟꯖꯕ꯫ ꯍꯣꯏ, ꯏꯄꯥ ꯇꯣꯂꯦꯟ ꯃꯍꯥꯛꯅ ꯊꯥꯕꯤꯔꯛꯄ ꯁꯣꯏꯗꯅ ꯑꯣꯏꯒꯅꯤ꯫ ꯑꯩꯕꯨꯁꯨ ꯃꯍꯥꯛꯅ ꯂꯥꯞꯅ ꯉꯁꯤꯗꯤ ꯁꯦꯟꯅꯕꯤꯔꯤꯗꯅ" ꯍꯥꯏꯅ ꯐꯥꯛ ꯐꯥꯛ ꯅꯣꯛꯂꯦ ꯂꯥꯏꯉꯝꯁꯨ꯫ ꯑꯁꯣꯝꯗ ꯅꯨꯃꯤꯠꯁꯤꯒꯤ ꯅꯨꯡꯊꯤꯜ ꯃꯇꯝ ꯂꯥꯟꯁꯤꯜꯂꯛꯂꯁꯤ ꯐꯥꯎꯕ ꯀꯥꯔꯣꯡ ꯑꯗꯨꯅ ꯈꯥ ꯂꯥꯏ ꯈꯪꯗꯅ ꯑꯃꯥꯏꯕ ꯇꯣꯂꯦꯟ ꯑꯁꯤꯕꯨ ꯊꯤꯔꯤ꯫ ꯐꯪꯗ꯭ꯔꯤ ꯐꯥꯎꯕꯗꯤ ꯃꯌꯨꯝꯗ ꯍꯜꯂꯔꯣꯏꯒꯦ ꯀꯥꯏꯗꯅ ꯈꯟꯕꯒꯤ ꯃꯑꯣꯡ꯫ ꯃꯃꯩꯊꯪꯗ ꯑꯃꯥꯏꯕ ꯇꯣꯂꯦꯟꯒ ꯃꯥꯒ ꯋꯥꯔꯤ ꯑꯗꯨꯃꯛ ꯁꯥꯟꯅꯕꯗ ꯅꯣꯡꯃꯒꯤ ꯅꯨꯃꯤꯠꯇ ꯃꯆꯤꯜꯗ ꯆꯤꯡ ꯃꯅꯨ ꯂꯥꯡꯂꯦꯟ ꯍꯥꯏꯗꯅ ꯍꯥꯏꯔꯞ ꯁꯣꯟꯈꯤꯕꯒꯨꯝ ꯇꯥꯍꯧꯈꯤꯕꯗꯨ ꯅꯤꯡꯁꯤꯡꯂꯛꯂꯝꯃꯤ ꯀꯕꯣꯀꯩ ꯂꯥꯡꯑꯣꯟ ꯂꯧꯅ ꯂꯧꯅ꯫ ꯃꯗꯨꯕꯨ ꯅꯨꯃꯤꯠꯇꯨꯗ ꯃꯍꯥꯛꯅ ꯃꯆꯤꯜꯗ ꯁꯣꯏꯔꯣꯟ ꯐꯥꯔꯣꯟ ꯉꯥꯡꯈꯤꯕꯗꯨꯕꯨ, ꯆꯥꯎꯔꯕ ꯀꯩꯔꯦꯜ ꯀꯩꯖꯥꯎꯗꯨ ꯂꯥꯛꯂꯒ ꯃꯍꯥꯛꯅ ꯍꯥꯏꯈꯤꯕꯗꯨꯕꯨ ꯇꯁꯦꯡꯅ ꯑꯃꯨꯛꯁꯨ ꯑꯩꯉꯣꯟꯗ ꯐꯥꯒꯤ ꯇꯧꯕꯅꯤ ꯍꯥꯏꯗꯨꯅꯁꯨ ꯍꯥꯏꯖꯤꯟꯈꯤꯕ꯫ ꯈꯪꯗ꯭ꯔꯦꯗ, ꯃꯗꯨ ꯆꯤꯡ ꯃꯅꯨ ꯂꯥꯡꯂꯦꯟ ꯍꯥꯏꯔꯤꯕꯗꯨꯅ ꯃꯥꯏꯀꯩ ꯀꯔꯣꯝꯗ ꯂꯩꯔꯝꯒꯗꯕ? ꯀꯔꯤꯒꯨꯝꯕ ꯆꯤꯡ ꯃꯅꯨ ꯂꯥꯡꯂꯦꯟ ꯑꯁꯤꯒ ꯑꯃꯥꯏꯕ ꯇꯣꯂꯦꯟꯒ ꯂꯣꯟꯗꯤꯟ ꯄꯨꯇꯩꯅꯗꯨꯅ ꯃꯈꯣꯏ ꯄꯨꯟꯅ ꯂꯩꯃꯤꯟꯅꯔꯝꯕ ꯇꯥꯔꯒꯅ ꯀꯝꯗꯧꯕ ꯍꯥꯏꯗꯅ ꯀꯥꯔꯣꯡ ꯋꯥꯈꯜ ꯑꯗꯨꯗꯤ ꯈꯜꯂꯤ꯫ ꯑꯗꯨꯕꯨ ꯉꯁꯤꯒꯤ ꯅꯨꯃꯤꯠ ꯌꯥꯆꯪꯂꯛꯄ ꯃꯇꯝ ꯑꯁꯤ ꯐꯥꯎꯕ ꯃꯍꯥꯛꯅ ꯊꯤꯕ ꯌꯥꯕ, ꯌꯦꯡꯕ ꯌꯥꯕ ꯌꯦꯡꯂꯨꯔꯕꯁꯨ ꯑꯃꯥꯏꯕ ꯇꯣꯂꯦꯟꯒꯤ ꯂꯤꯈꯨꯜꯗꯤ ꯐꯪꯕ ꯀꯧꯕ ꯃꯔꯩꯗꯦ꯫ ꯑꯗꯨꯕꯨ ꯃꯍꯥꯛ ꯃꯊꯃꯣꯏ ꯁꯦꯡꯅ ꯃꯅꯤꯌꯥꯏ ꯑꯣꯏꯕꯁꯦ ꯃꯇꯥꯎ ꯃꯤꯉꯝꯕꯒꯤ ꯃꯐꯝꯗ ꯍꯧꯖꯤꯛ ꯄꯤꯕꯗꯤ ꯄꯥꯝꯗ꯭ꯔꯤꯕꯅꯤꯅ ꯃꯗꯨ ꯆꯦꯠꯅ ꯄꯥꯏꯔꯤ ꯍꯥꯏꯔꯒ ꯇꯝꯌꯥꯊꯦꯜ ꯈꯣꯜꯗ ꯑꯃꯨꯛ ꯅꯨꯃꯤꯠꯅ ꯃꯌꯨꯝ ꯆꯪꯗ꯭ꯔꯤꯉꯩꯗ ꯂꯣꯠꯅ ꯍꯟꯖꯤꯟꯈꯤꯔꯝꯃꯤ, ꯃꯁꯥꯗꯨ ꯌꯥꯝꯅ ꯋꯥꯅ ꯆꯣꯛꯊꯅ ꯀꯥꯔꯣꯡ꯫